ꯉꯁꯤ ꯁꯟꯗꯣꯛꯆꯔꯤꯕ ꯊꯧꯔꯝ ꯑꯁꯤ ꯗꯥꯏꯃꯟ ꯔꯦꯗꯤꯑꯣꯅ ꯁꯟꯗꯣꯛꯆꯕ ꯀ꯭ꯔꯥꯏꯝ ꯔꯤꯄꯣꯔꯠꯁ꯫ ꯅꯨꯄꯤ ꯑꯉꯥꯡꯁꯤꯡꯗ ꯊꯣꯛꯂꯤꯕ ꯇꯣꯉꯥꯟ ꯇꯣꯉꯥꯟꯕ ꯃꯅꯤꯄꯨꯔ ꯈꯛꯇ ꯅꯠꯇꯅ ꯏꯟꯗꯤꯌꯥꯒꯤ ꯀꯥꯆꯤꯟ ꯀꯣꯌꯥ ꯑꯃꯗꯤ ꯑꯉꯛꯄ ꯀ꯭ꯔꯥꯏꯝꯁꯤꯡ ꯑꯁꯤ ꯑꯩꯈꯣꯏꯅ ꯋꯥꯔꯤ ꯑꯣꯏꯅ ꯇꯝꯖꯗꯨꯅ ꯃꯤꯌꯥꯝꯗ ꯈꯪꯍꯟꯖꯅꯅꯕ ꯍꯣꯠꯅꯖꯕ ꯑꯗꯨꯒꯨꯝꯕ ꯄ꯭ꯔꯣꯒ꯭ꯔꯥꯝ ꯑꯃꯅꯤ, ꯀ꯭ꯔꯥꯏꯝ ꯔꯤꯄꯣꯔꯠꯁ꯫ ꯑꯍꯥꯟꯕꯃꯛꯇꯗ ꯗꯥꯏꯃꯟ ꯔꯦꯗꯤꯑꯣꯒꯤ ꯀ꯭ꯔꯥꯏꯝ ꯔꯤꯄꯣꯔꯠꯁ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ꯫ ꯗꯥꯏꯃꯟ ꯔꯦꯗꯤꯑꯣꯅ ꯁꯟꯗꯣꯛꯆꯔꯤꯕ ꯀ꯭ꯔꯥꯏꯝ ꯔꯤꯄꯣꯔꯠꯁꯀꯤ ꯋꯥꯔꯤꯁꯤꯡ ꯑꯁꯤꯗ ꯇꯣꯉꯥꯟ ꯇꯣꯉꯥꯟꯕ ꯀꯦꯁꯁꯤꯡ, ꯋꯥꯔꯤꯁꯤꯡ ꯃꯥꯟꯅꯗꯕ ꯀꯌꯥ ꯃꯔꯨꯝ ꯃꯤꯌꯥꯝꯗ ꯁꯟꯗꯣꯛꯇꯨꯅ ꯇꯥꯍꯟꯖꯔꯤ꯫ ꯉꯁꯤ ꯑꯃꯨꯛ ꯄꯨꯗꯨꯅ ꯂꯥꯛꯆꯔꯤ ꯇꯣꯉꯥꯟꯕ ꯀꯦꯁ ꯑꯃ꯫ ꯗꯦꯜꯂꯤꯒꯤ ꯑꯦꯌꯔ ꯐꯣꯔꯁ ꯀꯣꯂꯣꯅꯤꯗ ꯊꯧꯗꯣꯛ ꯑꯃꯈꯛ ꯊꯣꯛꯈꯤꯔꯝꯃꯤ꯫ ꯅꯤꯈꯤꯜ ꯀꯧꯕ ꯅꯨꯄꯥ ꯃꯆꯥ, ꯀ꯭ꯂꯥꯁ 12 ꯄꯥꯁ ꯇꯧꯔꯕ ꯅꯨꯄꯥ ꯃꯆꯥ ꯑꯃ, ꯃꯃꯥꯟꯅꯕ ꯈꯔꯒ ꯀ꯭ꯔꯤꯀꯦꯠ ꯕꯣꯜ ꯁꯥꯟꯅꯔꯝꯃꯤ꯫ ꯀꯣꯂꯣꯅꯤ ꯑꯗꯨꯒꯤ ꯂꯝꯕꯤꯗ ꯕꯣꯜ ꯑꯗꯨ ꯁꯣꯔꯣꯛ ꯃꯌꯥꯏꯗ ꯆꯦꯟꯁꯤꯟꯈꯤꯔꯝꯃꯤ ꯑꯃꯗꯤ ꯕꯣꯜ ꯑꯗꯨ ꯅꯤꯈꯤꯜꯅ ꯈꯨꯟꯅꯅꯕ ꯍꯥꯊꯨ ꯍꯥꯊꯨ ꯂꯥꯛꯂꯝꯃꯤ ꯑꯃꯗꯤ ꯕꯣꯜꯗꯨ ꯈꯨꯟꯅꯕ ꯍꯣꯠꯅꯕꯗ ꯂꯝꯕꯤꯗ ꯊꯧꯗꯨꯅ ꯂꯥꯛꯄ ꯀꯥꯔ ꯑꯃꯅ ꯅꯤꯈꯤꯜꯒꯤ ꯃꯈꯣꯡꯗ ꯊꯦꯡꯂꯝꯃꯤ꯫ ꯂꯥꯏꯕꯛ ꯐꯕꯗꯒꯤ ꯒꯥꯔꯤ ꯊꯧꯔꯛꯂꯤꯕ ꯑꯗꯨꯅ ꯕ꯭ꯔꯦꯛ ꯐꯥꯕ ꯑꯃꯗꯤ ꯕꯣꯜ ꯈꯨꯟꯕ ꯑꯗꯨꯒ ꯇꯥꯟꯖꯥ ꯑꯗꯨ ꯆꯞ ꯆꯥꯅꯕꯗꯒꯤ ꯌꯥꯝꯅ ꯀꯥ ꯍꯦꯟꯅ ꯁꯣꯛꯄꯗꯤ ꯑꯣꯏꯈꯤꯗꯦ꯫ ꯁꯣꯛꯂꯤꯕ ꯅꯨꯄꯥ ꯃꯆꯥ ꯑꯁꯤꯒꯤ ꯃꯃꯤꯡ ꯅꯤꯈꯤꯜ꯫ ꯃꯍꯥꯛ ꯀ꯭ꯂꯥꯁ 12 ꯄꯥꯁ ꯇꯧꯔꯕ, ꯏꯟꯈꯠꯂꯛꯂꯤꯕ ꯄꯥꯈꯪ ꯐꯥꯔꯕ ꯅꯨꯄꯥ ꯃꯆꯥ ꯑꯃꯅꯤ꯫ ꯑꯃꯗꯤ ꯅꯤꯈꯤꯜꯕꯨ ꯍꯦꯛ ꯊꯦꯡꯕꯒ ꯒꯥꯔꯤ ꯊꯧꯔꯤꯕ ꯑꯗꯨ ꯅꯨꯄꯤ ꯑꯃ ꯑꯣꯏꯔꯝꯈꯤ꯫ ꯅꯨꯄꯤ ꯑꯁꯤꯒꯤ ꯃꯃꯤꯡ ꯁꯨꯙꯥ꯫ ꯁꯨꯙꯥ ꯍꯥꯏꯔꯤꯕ ꯅꯨꯄꯤ ꯑꯁꯤꯅ ꯄ꯭ꯔꯞ ꯄ꯭ꯔꯞ ꯀꯨꯝꯂꯛꯇꯨꯅ ꯃꯍꯥꯛꯅ ꯊꯦꯡꯂꯤꯕ ꯅꯤꯈꯤꯜꯕꯨ ꯁꯣꯛꯄ꯭ꯔꯥ ꯍꯥꯏꯗꯨꯅ ꯌꯦꯡꯂꯝꯃꯤ ꯑꯃꯗꯤ ꯂꯝꯕꯤ ꯑꯗꯨꯗ ꯆꯠꯂꯤꯕ ꯃꯤꯑꯣꯏꯁꯤꯡ ꯍꯥꯊꯨ ꯍꯥꯊꯨ ꯆꯪꯂꯛꯇꯨꯅ ꯅꯤꯈꯤꯜꯕꯨ ꯃꯐꯝ ꯑꯗꯨꯗꯒꯤ ꯆꯤꯡꯈꯠꯂꯝꯃꯤ ꯑꯃꯗꯤ ꯒꯥꯔꯤ ꯊꯧꯔꯛꯂꯤꯕꯤ ꯁꯨꯙꯥꯅ ꯍꯣꯁꯄꯤꯇꯥꯜꯗ ꯄꯨꯗꯨꯅ ꯆꯠꯁꯤ ꯍꯥꯏꯗꯨꯅ ꯃꯍꯥꯛꯀꯤ ꯒꯥꯔꯤꯗ ꯅꯤꯈꯤꯜ ꯍꯥꯞꯇꯨꯅ ꯍꯣꯁꯄꯤꯇꯥꯜꯗ ꯄꯨꯈꯤ꯫ ꯑꯁꯨꯝꯅ ꯂꯥꯏꯕꯛ ꯐꯕꯗꯒꯤ ꯀꯥ ꯍꯦꯟꯅ ꯅꯤꯈꯤꯜ ꯁꯣꯛꯈꯤꯗꯦ꯫ ꯍꯣꯁꯄꯤꯇꯥꯜꯗ ꯄꯨꯔꯕ ꯃꯇꯨꯡꯗ ꯅꯤꯈꯤꯜꯒꯤ ꯃꯄꯥꯗ ꯄꯥꯎ ꯄꯤꯗꯨꯅ ꯅꯤꯈꯤꯜꯒꯤ ꯃꯄꯥꯁꯨ ꯍꯣꯁꯄꯤꯇꯥꯜꯗ ꯂꯥꯛꯈꯤ꯫ ꯑꯁꯨꯝꯅ ꯂꯥꯏꯕꯛ ꯐꯕꯗꯒꯤ ꯃꯈꯣꯡꯗ ꯈꯔ ꯁꯣꯛꯄ ꯅꯠꯇꯅ ꯀꯥ ꯍꯦꯟꯅ ꯁꯣꯛꯍꯧꯗꯦ꯫ ꯅꯤꯈꯤꯜꯒꯤ ꯃꯈꯣꯡ ꯑꯗꯨ ꯄ꯭ꯂꯁꯇꯔ ꯇꯧꯔꯝꯃꯤ ꯑꯃꯗꯤ ꯊꯣꯛꯂꯤꯕ ꯊꯧꯗꯣꯛ ꯑꯗꯨꯗ ꯅꯤꯈꯤꯜꯒꯤ ꯃꯄꯥꯗ ꯁꯨꯙꯥꯅ ꯍꯥꯏꯔꯝꯃꯤ, "ꯑꯩꯁꯨ ꯒꯥꯔꯤꯗꯨ ꯌꯥꯝ ꯀꯟꯅ ꯊꯧꯔꯛꯄ ꯅꯠꯇꯦ, ꯑꯗꯨꯕꯨ ꯃꯈꯣꯏꯅ ꯕꯣꯜ ꯁꯥꯟꯅꯔꯝꯕꯗꯨꯗꯒꯤ ꯕꯣꯜ ꯑꯗꯨꯝꯅ ꯂꯥꯛꯀꯅꯤ ꯍꯥꯏꯕꯗꯨ ꯑꯩꯁꯨ ꯚꯥꯞ ꯑꯣꯏꯍꯧꯗ꯭ꯔꯦ ꯑꯃꯗꯤ ꯕꯣꯜꯗꯨ ꯈꯨꯟꯅꯕ ꯍꯣꯠꯅꯔꯛꯄꯗ ꯑꯩꯁꯨ ꯕ꯭ꯔꯦꯛꯇꯨ ꯐꯥꯕꯒ ꯈꯖꯤꯛꯇꯪ ꯊꯦꯡꯕꯒ ꯃꯄꯥ ꯆꯥꯈ꯭ꯔꯦ꯫ ꯊꯧꯗꯣꯛ ꯑꯁꯤꯒꯤ ꯃꯇꯥꯡꯗ ꯁꯣꯏꯈ꯭ꯔꯦ, ꯃꯁꯤꯒꯤꯗꯃꯛ ꯉꯥꯛꯄꯤꯌꯨ" ꯍꯥꯏꯈꯤ꯫ ꯃꯇꯝ ꯑꯗꯨꯗ ꯅꯤꯈꯤꯜꯒꯤ ꯃꯄꯥꯅ ꯍꯥꯏꯈꯤ, "it's okay, ꯂꯥꯏꯕꯛ ꯐꯕꯗꯒꯤ ꯌꯥꯝꯅ ꯁꯣꯛꯍꯧꯗꯕ ꯍꯥꯏꯕꯁꯦ ꯃꯁꯤꯅ ꯌꯥꯝꯅ ꯐꯔꯦ꯫ ꯃꯁꯤ ꯑꯩꯈꯣꯏꯒꯤ ꯂꯥꯏꯕꯛ ꯐꯕꯅꯤ꯫ ꯅꯨꯄꯥ ꯃꯆꯥꯁꯤꯡ ꯑꯗꯨꯅ ꯁꯥꯟꯅꯔꯤꯕꯗꯣ ꯃꯈꯣꯏꯒꯤꯁꯨ ꯑꯁꯣꯏꯕ ꯂꯩ꯫ ꯀ꯭ꯔꯤꯀꯦꯠ ꯕꯣꯜ ꯁꯥꯟꯅꯔꯒ ꯕꯣꯜꯗꯨ ꯁꯣꯔꯣꯛ ꯃꯌꯥꯏꯗ ꯊꯣꯝꯇꯣꯔꯛꯄ ꯑꯗꯨ ꯕꯣꯜꯗꯨ ꯈꯨꯟꯅꯅꯕ ꯍꯣꯠꯅꯕꯗ ꯊꯧꯗꯣꯛꯁꯤꯡ ꯑꯁꯤ ꯊꯣꯛꯈꯤꯕꯅꯤ꯫ ꯍꯧꯖꯤꯛꯇꯤ ꯀꯥ ꯍꯦꯟꯅ ꯑꯁꯣꯏ ꯑꯉꯥꯝ ꯌꯥꯎꯗ꯭ꯔꯕꯅꯤꯅ ꯀꯔꯤꯁꯨ ꯈꯟꯕ ꯂꯩꯇ꯭ꯔꯦ꯫ ꯑꯁꯨꯝꯅ ꯍꯥꯏꯈꯤꯔꯝꯃꯤ, ꯑꯦꯌꯔ ꯐꯣꯔꯁ ꯀꯣꯂꯣꯅꯤ ꯑꯁꯤꯗ ꯂꯩꯔꯤꯕ ꯅꯤꯈꯤꯜ ꯑꯃꯗꯤ ꯁꯨꯙꯥꯒꯤ ꯌꯨꯝ ꯌꯥꯝꯅ ꯂꯥꯞꯅꯕ ꯌꯨꯝ ꯑꯃ ꯑꯣꯏꯔꯝꯗꯦ꯫ ꯂꯩꯀꯥꯏ ꯄꯔꯦꯡ ꯑꯃ ꯑꯣꯏꯔꯝꯃꯤ꯫ ꯅꯤꯈꯤꯜꯒꯤ ꯃꯄꯥ ꯃꯇꯝ ꯑꯃꯒꯤ ꯔꯤꯇꯥꯌꯔ ꯑꯦꯌꯔ ꯐꯣꯔꯁ ꯑꯣꯐꯤꯁꯔꯅꯤ꯫ ꯂꯣꯏꯅꯅ ꯁꯨꯙꯥ ꯃꯍꯥꯛꯀꯤ ꯃꯄꯨꯔꯣꯏꯕ ꯑꯦꯌꯔ ꯐꯣꯔꯁꯀꯤ ꯁꯔꯖꯟ ꯑꯣꯏꯅ ꯊꯕꯛ ꯇꯧꯕ ꯅꯨꯄꯥ ꯑꯃ ꯑꯣꯏꯔꯝꯃꯤ꯫ ꯁꯨꯙꯥꯒꯤ ꯅꯨꯄꯥꯒꯤ ꯃꯃꯤꯡ ꯔꯃꯦꯁ꯫ ꯉꯁꯤꯒꯤ ꯀꯦꯁ ꯑꯁꯤꯒꯤ ꯃꯈꯥ ꯇꯥꯔꯛꯄꯗ ꯃꯤꯌꯥꯝꯗ ꯄꯥꯎꯗꯝꯖꯔꯤ꯫ ꯑꯁꯨꯝꯅ ꯅꯤꯈꯤꯜ ꯍꯣꯁꯄꯤꯇꯥꯜꯗ ꯂꯥꯌꯦꯡꯂꯕ ꯃꯇꯨꯡꯗ ꯅꯨꯃꯤꯠ ꯈꯔꯅꯤꯒꯤ ꯃꯇꯨꯡꯗ ꯃꯌꯨꯝꯗ ꯍꯜꯂꯛꯂꯝꯃꯤ ꯑꯃꯗꯤ ꯑꯌꯨꯛ ꯑꯃ ꯏꯈꯪ ꯈꯪꯍꯧꯗꯅ ꯅꯤꯈꯤꯜꯒꯤ ꯌꯨꯝꯗ ꯁꯨꯙꯥ ꯂꯥꯛꯈꯤꯔꯝꯃꯤ꯫ ꯁꯨꯙꯥꯅ ꯂꯥꯛꯄ ꯃꯇꯝꯗ ꯑꯃꯗꯤ ꯃꯍꯥꯛꯀꯤ ꯃꯄꯥ ꯌꯨꯝ ꯑꯗꯨꯗ ꯏꯍꯥꯟ ꯍꯥꯟꯅ ꯊꯦꯡꯅꯔꯝꯃꯤ꯫ "ꯑꯩ ꯅꯤꯈꯤꯜꯒꯤ ꯑꯅꯥꯕ ꯍꯪꯕ ꯂꯥꯛꯆꯕꯅꯤ꯫" ꯃꯇꯝ ꯑꯗꯨꯗ ꯅꯤꯈꯤꯜꯒꯤ ꯃꯄꯥꯅ ꯍꯥꯏꯈꯤ, "ꯌꯥꯅꯤ, ꯌꯥꯅꯤ, ꯂꯦꯡꯁꯤꯟꯕꯤꯔꯣ꯫ ꯃꯍꯥꯛꯀꯤ ꯀꯥꯗ ꯂꯩ꯫ ꯑꯩꯒ ꯆꯪꯃꯤꯟꯅꯁꯤ, ꯌꯥꯅꯤ, ꯁꯣꯝꯗ ꯆꯪꯕꯤꯔꯣ꯫" ꯑꯁꯨꯝꯅ ꯑꯗꯨꯕꯨ ꯁꯨꯙꯥ ꯃꯇꯝ ꯑꯁꯤꯒꯤ ꯃꯁꯛ ꯃꯇꯧ ꯐꯖꯔꯕꯤ, ꯆꯨꯡ ꯐꯤꯔꯥꯜ ꯆꯥꯔꯕꯤ ꯅꯨꯄꯤ ꯑꯃꯅꯤ꯫ ꯅꯤꯈꯤꯜꯒꯤ ꯑꯅꯥꯕ ꯍꯪꯕ ꯂꯥꯛꯄ ꯃꯇꯝꯗ ꯃꯍꯥꯛ ꯅꯤꯡꯊꯤꯖꯔꯕ ꯐꯤꯔꯣꯜ, ꯃꯍꯥꯛꯀꯤ ꯃꯁꯛ ꯃꯇꯧ ꯑꯗꯨꯗ ꯅꯤꯡꯊꯤꯅ ꯀꯦꯁꯤꯟꯗꯨꯅ, ꯃꯈꯨꯠꯇ ꯂꯩ ꯈꯔ ꯄꯥꯏꯗꯨꯅ ꯅꯤꯈꯤꯜꯒꯤ ꯑꯅꯥꯕ ꯍꯪꯕ ꯑꯣꯏꯅ ꯅꯤꯈꯤꯜꯒꯤ ꯏꯃꯨꯡ ꯃꯅꯨꯡꯗ ꯆꯪꯂꯛꯂꯝꯃꯤ꯫ ꯑꯃꯗꯤ ꯅꯤꯈꯤꯜꯒꯤ ꯃꯄꯥꯅ ꯍꯥꯏꯈꯤ, "ꯅꯤꯈꯤꯜ, ꯅꯍꯥꯟ ꯅꯉꯣꯟꯗ ꯒꯥꯔꯤ ꯊꯦꯡꯕ ꯅꯣꯏ ꯃꯦꯗꯥꯝꯁꯤ ꯂꯥꯛꯏ꯫ ꯅꯪ ꯑꯅꯥꯕ ꯍꯪꯕ ꯂꯥꯛꯏ꯫ ꯃꯦꯗꯥꯝ, ꯆꯪꯁꯤꯟꯕꯤꯌꯨ꯫ ꯑꯁꯤꯗ ꯅꯤꯈꯤꯜ ꯂꯩꯔꯦ꯫" ꯃꯇꯝ ꯑꯗꯨꯗ ꯅꯤꯈꯤꯜꯅ ꯍꯥꯏꯈꯤ, "ꯂꯦꯡꯁꯤꯟꯕꯤꯔꯣ ꯃꯦꯗꯥꯝ, ꯑꯁꯤꯗ ꯐꯝꯕꯤꯌꯨ꯫" ꯃꯇꯝ ꯑꯗꯨꯗ ꯅꯤꯈꯤꯜꯒꯤ ꯃꯈꯣꯡ ꯅꯥꯝꯃ ꯄ꯭ꯂꯁꯇꯔ ꯇꯧꯔꯝꯃꯤ꯫ ꯅꯤꯈꯤꯜ ꯐꯃꯨꯡꯗ ꯍꯤꯞꯇꯨꯅ ꯂꯩꯔꯝꯃꯤ꯫ ꯑꯁꯨꯝꯅ ꯁꯨꯙꯥ ꯃꯍꯥꯛꯀꯤ ꯃꯅꯥꯛꯇ ꯆꯪꯁꯤꯟꯗꯨꯅ ꯐꯝꯈꯤ꯫ ꯇꯥꯟꯖꯥ ꯑꯗꯨꯗ ꯃꯍꯥꯛꯀꯤ ꯃꯄꯥꯅ ꯍꯥꯏꯈꯤ, "ꯃꯦꯗꯥꯝ, ꯅꯤꯈꯤꯜꯒ ꯋꯥꯔꯤ ꯁꯥꯟꯅꯕꯤꯔꯝꯃꯨ꯫ ꯑꯩ ꯑꯃꯨꯛ ꯂꯥꯛꯆꯒꯦ꯫" ꯑꯁꯨꯝꯅ ꯍꯥꯏꯔꯒ ꯅꯤꯈꯤꯜꯒꯤ ꯃꯄꯥ ꯃꯄꯥꯟꯗ ꯊꯣꯛꯈꯤꯔꯝꯃꯤ꯫ ꯑꯃꯗꯤ ꯁꯨꯙꯥꯅ ꯅꯤꯈꯤꯜꯗ ꯍꯥꯏꯔꯝꯃꯤ, "ꯅꯤꯈꯤꯜ, ꯑꯩꯅ ꯁꯣꯏꯕꯗꯒꯤ ꯅꯪꯕꯨ ꯈꯨꯗꯣꯡꯊꯤꯕ ꯇꯥꯍꯜꯂꯦ꯫ ꯅꯪ ꯑꯩꯕꯨ ꯋꯥꯔꯧꯕ꯭ꯔꯥ?" ꯃꯇꯝ ꯑꯗꯨꯗ ꯅꯤꯈꯤꯜꯅ ꯍꯥꯏꯈꯤ, "ꯀꯔꯤ ꯋꯥꯅꯣ ꯃꯦꯗꯥꯝ? ꯁꯣꯏꯕꯅꯤ꯫ ꯇꯁꯦꯡꯕꯃꯛꯀꯤꯗꯤ ꯑꯩꯈꯣꯏꯅ ꯁꯥꯟꯅꯔꯤꯗꯨ ꯌꯥꯝꯅ ꯂꯥꯟꯕꯅꯤ꯫ ꯑꯗ ꯑꯩꯁꯨ ꯕꯣꯜꯗꯨ ꯌꯦꯡꯕꯗꯨꯗ ꯁꯨꯞꯅꯇꯪꯒꯤ ꯕꯣꯜꯗꯨ ꯈꯨꯟꯒꯦ ꯍꯥꯏꯗꯨꯅ ꯆꯪꯁꯤꯟꯕꯅꯤ꯫ ꯂꯥꯏꯕꯛ ꯐꯕꯗꯒꯤ ꯃꯦꯗꯥꯝꯅꯁꯨ ꯕ꯭ꯔꯦꯛ ꯐꯥꯕꯒ ꯃꯄꯥ ꯆꯞ ꯆꯥꯅꯈꯤꯕꯅꯤ꯫ ꯀꯔꯤꯒꯨꯝꯕ ꯃꯦꯗꯥꯝꯅ ꯕ꯭ꯔꯦꯛ ꯐꯥꯕꯤꯔꯝꯗ꯭ꯔꯕꯗꯤ ꯈꯨꯗꯣꯡꯊꯤꯕ ꯑꯆꯧꯕ ꯑꯃ ꯊꯣꯛꯄꯁꯨ ꯌꯥꯔꯝꯃꯤ꯫ ꯑꯗꯨꯕꯨ ꯂꯥꯏꯕꯛ ꯐꯕꯅꯤ, ꯃꯦꯗꯥꯝꯅ ꯕ꯭ꯔꯦꯛ ꯍꯦꯛ ꯐꯥꯕꯒ ꯈꯖꯤꯛꯇꯪ ꯊꯦꯡꯗꯨꯅ ꯈꯖꯤꯛꯇꯪ ꯁꯣꯛꯄꯁꯦ꯫" ꯃꯗꯨꯗ ꯁꯨꯙꯥꯅ ꯈꯨꯝꯂꯛꯈꯤ, "ꯑꯃꯕꯨ ꯑꯣꯏꯔꯦ, ꯑꯃꯕꯨ ꯑꯣꯏꯔꯦ, ꯁꯣꯏꯕꯗꯤ ꯑꯩꯅ ꯁꯣꯏꯕꯅꯤ꯫ ꯑꯗꯨ ꯅꯪꯒꯤ ꯅꯈꯣꯡꯁꯨ ꯁꯣꯛꯍꯜꯂꯦ, ꯑꯗꯨꯒ ꯐꯃꯨꯡꯗ ꯁꯨꯃꯥꯏꯅ ꯃꯇꯝ ꯃꯥꯡꯉꯒ ꯂꯩꯕꯁꯦ ꯄꯨꯝꯅꯃꯛꯁꯦ ꯑꯩꯅ ꯊꯣꯛꯍꯟꯕꯅꯤꯅ, ꯑꯗꯨ I am so sorry, ꯅꯪ ꯑꯩꯕꯨꯗꯤ ꯉꯥꯛꯄꯤꯌꯨꯀꯣ꯫" ꯃꯇꯝ ꯑꯗꯨꯗ ꯅꯤꯈꯤꯜꯅ ꯍꯥꯏꯔꯛꯈꯤꯔꯝꯃꯤ, "It's okay madam, "ꯃꯁꯤ ꯀꯩꯁꯨ ꯅꯠꯇꯦꯗ, ꯑꯩꯈꯣꯏ ꯀꯥꯎꯊꯣꯛꯅꯔꯁꯦ꯫ ꯑꯩꯅ ꯅꯨꯡꯉꯥꯏꯇꯕ ꯍꯥꯏꯕꯕꯨ ꯑꯩꯒꯤ ꯈꯣꯡꯁꯦ ꯇꯉꯥꯏ ꯐꯗꯅ ꯊꯥ 3ꯗꯤ ꯌꯨꯝꯗ ꯂꯩꯕ ꯇꯥꯔꯦ꯫ ꯑꯗꯨꯒ ꯑꯩ ꯅꯨꯡꯇꯤꯒꯤ ꯇ꯭ꯌꯨꯁꯟ ꯆꯠꯄꯅꯦ꯫ ꯑꯗꯨ ꯇ꯭ꯌꯨꯁꯟ ꯆꯠꯄꯁꯤꯃꯗꯤ ꯈꯔ ꯐꯔꯛ ꯇꯥꯒꯗꯕ ꯃꯥꯜꯂꯦ꯫ ꯑꯗꯨꯕꯨ ꯊꯥ 3 ꯈꯛꯇꯅꯤ, ꯑꯩ ꯃꯇꯝꯗꯨ ꯉꯥꯏꯔꯒ ꯁꯣꯏꯗꯅ ꯑꯃꯨꯛ ꯑꯩ ꯇ꯭ꯌꯨꯁꯟ ꯆꯠꯀꯅꯤ꯫ Anyway, Nikhil, if you don't mind, ꯑꯩ ꯅꯍꯥꯛꯀꯤ ꯇ꯭ꯌꯨꯁꯟ ꯆꯠꯇꯦ ꯍꯥꯏꯕꯁꯦ ꯃꯁꯤꯃꯗꯤ ꯌꯥꯝ ꯅꯨꯡꯉꯥꯏꯇ꯭ꯔꯦ꯫ ꯑꯗꯣ ꯅꯨꯡꯇꯤꯒꯤ ꯑꯩꯅ ꯂꯥꯛꯂꯒ ꯅꯪꯒꯤ ꯇ꯭ꯌꯨꯁꯟ ꯇꯧꯕꯁꯤꯗ ꯑꯩꯅ ꯃꯇꯦꯡ ꯄꯥꯡꯂꯕꯗꯤ ꯅꯍꯥꯛ ꯀꯔꯤ ꯀꯥꯏ?" ꯃꯇꯝ ꯑꯗꯨꯗ ꯅꯤꯈꯤꯜꯅ ꯍꯥꯏꯈꯤ, "ꯑꯁꯦꯡꯕꯒꯤꯔ ꯃꯦꯗꯥꯝ? ꯑꯗꯨꯗꯤ ꯌꯥꯝ ꯐꯕ ꯋꯥꯅꯤ꯫ ꯑꯩꯗꯤ ꯊꯥ 3ꯁꯦ ꯇ꯭ꯌꯨꯁꯟ ꯆꯠꯄ ꯐꯪꯂꯔꯣꯏꯅ ꯌꯥꯝ ꯋꯥꯔꯝꯕꯅꯤ꯫ ꯑꯗꯨ ꯃꯦꯗꯥꯝꯅꯕꯨ ꯇꯥꯛꯄꯤꯒꯦ ꯍꯥꯏꯔꯕꯗꯤ ꯑꯩꯒꯤꯗꯤ ꯂꯥꯏꯕꯛ ꯐꯕꯅꯤ꯫" ꯃꯇꯝ ꯑꯗꯨꯗ ꯅꯤꯈꯤꯜꯒꯤ ꯃꯅꯥꯛꯇ ꯁꯨꯙꯥꯅ ꯅꯛꯁꯤꯟꯅ ꯑꯃꯗꯤ ꯃꯍꯥꯛꯀꯤ ꯈꯖꯥꯏꯗ ꯄꯥꯏꯗꯨꯅ, "You are naughty boy. ꯑꯩꯅ ꯍꯥꯏꯕꯗ ꯅꯪꯅꯕꯨ ꯏꯟꯕꯤꯔꯒꯗꯤ, ꯀꯔꯤ ꯍꯥꯏꯅꯤ, ꯑꯩ ꯂꯣꯏꯅ ꯃꯇꯦꯡ ꯄꯥꯡꯒꯦ꯫ ꯑꯗꯨ ꯑꯦꯅꯤꯋꯦ, ꯑꯩ ꯍꯌꯦꯡꯗꯒꯤ ꯂꯥꯛꯑꯒ ꯅꯪꯒꯤ ꯁꯕꯖꯦꯛꯁꯤꯡꯗ ꯑꯩ ꯈꯔ ꯃꯇꯦꯡ ꯄꯥꯡꯒꯦ꯫" ꯃꯇꯝ ꯑꯗꯨꯗ ꯏꯟꯈꯠꯂꯛꯂꯤꯕ ꯀ꯭ꯂꯥꯁ 12ꯇ ꯄꯥꯁ ꯇꯧꯗ ꯉꯥꯏꯔꯤꯕ ꯅꯤꯈꯤꯜꯒꯤ ꯊꯃꯣꯏꯗꯁꯨ ꯃꯁꯛ ꯃꯇꯧ ꯐꯖꯔꯕꯤ ꯃꯧ ꯅꯍꯥ ꯑꯃꯅ ꯃꯍꯥꯛꯀꯤ ꯑꯅꯥꯕ ꯍꯪꯕ ꯂꯥꯛꯄ ꯑꯃꯗꯤ ꯃꯍꯥꯛꯄꯨ ꯂꯥꯏꯔꯤꯛ ꯇꯥꯛꯄꯤꯒꯦ ꯍꯥꯏꯗꯨꯅ ꯍꯥꯏꯔꯛꯄ ꯃꯇꯝꯗ ꯃꯍꯥꯛꯀꯤ ꯊꯃꯣꯏꯗ ꯀꯔꯤꯁꯨ ꯌꯥꯗꯕ ꯉꯝꯈꯤꯗꯦ ꯑꯃꯗꯤ ꯋꯥꯐꯝ ꯑꯗꯨꯗ ꯃꯍꯥꯛ ꯌꯥꯈꯤ꯫ ꯑꯁꯨꯝꯅ ꯃꯊꯪꯒꯤ ꯅꯨꯃꯤꯠꯇ ꯅꯨꯃꯤꯗꯥꯡꯋꯥꯏꯔꯝ ꯅꯤꯈꯤꯜꯒꯤ ꯃꯌꯨꯝꯗ ꯁꯨꯙꯥ ꯇ꯭ꯌꯨꯁꯟ ꯇꯧꯕ ꯂꯥꯛꯈꯤ ꯑꯃꯗꯤ ꯅꯤꯈꯤꯜꯒꯤ ꯂꯥꯏꯔꯤꯛ ꯑꯣꯔꯥꯏꯕꯗ ꯁꯨꯙꯥꯅ ꯃꯇꯦꯡ ꯄꯥꯡꯂꯝꯃꯤ꯫ ꯑꯁꯨꯝꯅ ꯃꯇꯦꯡ ꯄꯥꯡꯕ ꯑꯁꯤꯗꯁꯨ ꯅꯤꯈꯤꯜꯒꯤ ꯃꯄꯥꯅ ꯀꯔꯤꯒꯨꯝꯕ ꯑꯃꯠꯇ ꯂꯥꯟꯅ ꯎꯕ ꯂꯩꯈꯤꯗꯦ꯫ ꯃꯔꯝꯗꯤ ꯑꯁꯨꯝꯅ ꯂꯥꯏꯔꯤꯛ ꯂꯥꯏꯁꯨ ꯍꯩꯔꯕꯤ, ꯃꯁꯛ ꯃꯇꯧ ꯐꯖꯔꯕꯤ, ꯆꯨꯡ ꯐꯤꯔꯥꯜ ꯆꯥꯔꯕ ꯅꯨꯄꯤ ꯑꯃꯅ ꯃꯍꯥꯛꯅ ꯒꯥꯔꯤꯅ ꯊꯦꯡꯕꯗꯒꯤ ꯁꯣꯛꯂꯕ ꯃꯍꯥꯛꯀꯤ ꯃꯆꯥꯅꯨꯄꯥꯕꯨ ꯇ꯭ꯌꯨꯁꯟ ꯇꯧꯕꯤꯒꯦ ꯍꯥꯏꯗꯨꯅ ꯇ꯭ꯌꯨꯁꯟ ꯇꯧꯕ ꯂꯥꯛꯄ ꯑꯗꯨꯗ ꯃꯍꯥꯛꯅ ꯀꯔꯤꯒꯨꯝꯕ ꯑꯔꯥꯟꯕ ꯋꯥꯈꯜ ꯑꯃꯠꯇ ꯈꯟꯈꯤꯗꯦ꯫ ꯑꯁꯨꯝꯅ ꯅꯨꯃꯤꯠ ꯈꯨꯗꯤꯡꯒꯤ ꯂꯥꯛꯇꯨꯅ ꯁꯨꯙꯥꯅ ꯅꯤꯈꯤꯜꯕꯨ ꯂꯥꯏꯔꯤꯛ ꯇꯥꯛꯄꯤꯔꯝꯃꯤ꯫ ꯅꯨꯃꯤꯠ ꯈꯔꯅꯤ ꯑꯁꯨꯝꯅ ꯍꯧꯈꯤ꯫ ꯍꯧꯈꯤꯕ ꯅꯨꯃꯤꯠ ꯈꯔꯅꯤ ꯑꯁꯤꯗ ꯁꯨꯙꯥꯅ ꯂꯥꯏꯔꯤꯛ ꯇꯥꯛꯄꯤꯕ ꯃꯇꯝꯗ ꯅꯤꯈꯤꯜ ꯑꯁꯨꯛꯀꯤ ꯃꯇꯤꯛ ꯅꯨꯡꯉꯥꯏꯕ ꯐꯥꯎꯈꯤ꯫ ꯐꯃꯨꯡꯗ ꯂꯦꯡꯕ ꯑꯣꯠꯄ ꯉꯝꯗ꯭ꯔꯕꯁꯨ ꯅꯤꯈꯤꯜꯕꯨ ꯁꯨꯙꯥꯅ ꯍꯧꯒꯠ ꯀꯥꯡꯈꯠꯄꯗ ꯃꯇꯦꯡ ꯄꯥꯡꯂꯝꯃꯤ ꯑꯃꯗꯤ ꯃꯍꯥꯛꯀꯤ ꯆꯥꯕ ꯊꯛꯄꯗ ꯃꯇꯦꯡ ꯄꯥꯡꯕꯤꯔꯝꯃꯤ ꯑꯃꯗꯤ ꯃꯍꯥꯛꯀꯤ ꯂꯥꯏꯔꯤꯛ ꯂꯥꯏꯁꯨ ꯑꯣꯔꯥꯏꯕꯗꯁꯨ ꯃꯇꯦꯡ ꯌꯥꯝꯅ ꯄꯥꯡꯕꯤꯔꯝꯃꯤ꯫ ꯑꯁꯨꯝꯅ ꯊꯥ 2ꯔꯣꯝꯁꯤ ꯃꯈꯣꯏ ꯑꯅꯤ ꯌꯥꯝꯅ ꯅꯛꯁꯤꯟꯅꯅ ꯂꯣꯏꯅꯔꯝꯃꯤ꯫ ꯃꯁꯤꯒꯤ ꯃꯇꯨꯡꯗ ꯅꯤꯈꯤꯜꯁꯨ ꯁꯨꯙꯥꯅ ꯍꯦꯛ ꯂꯥꯏꯔꯤꯛ ꯇꯥꯛꯄꯤꯕ ꯂꯣꯏꯔꯒ ꯆꯠꯈꯤꯕ ꯃꯇꯨꯡꯗ ꯁꯨꯙꯥ ꯆꯠꯈꯤꯒꯅꯤ ꯍꯥꯏꯗꯨꯅ ꯃꯍꯥꯛꯀꯤ ꯃꯊꯃꯣꯏꯗ ꯋꯥꯖꯕ ꯍꯧꯔꯛꯂꯝꯃꯤ ꯑꯃꯗꯤ ꯁꯨꯙꯥꯁꯨ ꯃꯌꯨꯝꯗ ꯂꯩꯕ ꯃꯇꯝꯗ ꯅꯤꯈꯤꯜ ꯎꯗꯕꯗ ꯂꯩꯕ ꯉꯝꯂꯛꯇꯦ꯫ ꯅꯤꯈꯤꯜ ꯀ꯭ꯂꯥꯁ 12 ꯄꯥꯁ ꯇꯧꯔꯕ ꯃꯇꯝ ꯑꯁꯤꯒꯤ ꯃꯁꯛ ꯃꯇꯧ ꯐꯖꯔꯕ ꯄꯥꯈꯪ ꯃꯆꯥ ꯑꯃ ꯑꯣꯏꯔꯝꯃꯤ꯫ ꯅꯤꯈꯤꯜꯒꯤ ꯃꯑꯣꯡ ꯃꯇꯧꯗ ꯁꯨꯙꯥꯅꯁꯨ ꯉꯥꯎꯖꯔꯝꯃꯤ꯫ ꯂꯣꯏꯅꯅ ꯃꯁꯛ ꯃꯇꯧ ꯐꯖꯔꯕꯤ ꯁꯨꯙꯥꯒꯤ ꯃꯑꯣꯡ ꯃꯇꯧꯗꯁꯨ ꯅꯤꯈꯤꯜꯅ ꯉꯥꯎꯖꯔꯝꯃꯤ꯫ ꯑꯁꯨꯝꯅ ꯃꯍꯥꯛꯄꯨ ꯂꯥꯏꯔꯤꯛ ꯇꯥꯛꯄꯤ ꯇꯝꯕꯤꯗꯨꯅ ꯂꯣꯏꯅꯔꯛꯄ ꯑꯃꯗꯤ ꯃꯍꯥꯛꯀꯤ ꯃꯇꯦꯡ ꯄꯥꯡꯕꯤꯗꯨꯅ ꯃꯍꯥꯛꯀꯤ ꯃꯅꯥꯛꯇ ꯃꯇꯝ ꯑꯌꯥꯝꯕꯗ ꯁꯨꯙꯥꯅ ꯂꯦꯜꯂꯝꯃꯤ꯫ ꯃꯇꯝ ꯈꯔ ꯂꯩꯔꯕ ꯃꯇꯨꯡ, ꯊꯥ 2 ꯈꯔ ꯍꯦꯜꯂꯛꯄ ꯃꯇꯝꯗꯗꯤ ꯅꯤꯈꯤꯜꯒꯤ ꯃꯈꯣꯡ ꯑꯗꯨꯁꯨ ꯌꯥꯝꯅ ꯊꯨꯅ ꯐꯔꯛꯂꯝꯃꯤ ꯑꯃꯗꯤ ꯄ꯭ꯂꯁꯇꯔ ꯍꯥꯡꯗꯣꯛꯇꯨꯅ ꯆꯠꯄ ꯈꯣꯠꯄ ꯉꯝꯂꯛꯈꯤ꯫ ꯑꯗꯨꯕꯨ ꯆꯠꯄꯗ ꯅꯤꯈꯤꯜ ꯈꯔ ꯈꯔ ꯑꯗꯨꯃꯛ ꯁꯦꯛꯂꯝꯃꯤ꯫ ꯌꯨꯝ ꯑꯁꯤꯒꯤ ꯃꯄꯥꯟꯗ ꯊꯣꯛꯄ, ꯃꯄꯥꯟꯗꯒꯤ ꯏꯃꯨꯡꯗ ꯆꯪꯂꯛꯄ, ꯌꯨꯝ ꯑꯗꯨꯒꯤ ꯂꯩꯀꯣꯜꯗ ꯆꯠꯊꯣꯛ ꯆꯠꯁꯤꯟ ꯇꯧꯕꯗ ꯁꯨꯙꯥꯅ ꯃꯍꯥꯛꯄꯨ ꯃꯍꯥꯛꯀꯤ ꯃꯔꯦꯡꯕꯥꯟꯗ ꯆꯤꯡꯈꯠꯇꯨꯅ ꯄꯨꯗꯨꯅ ꯆꯠꯂꯝꯃꯤ꯫ ꯑꯁꯤꯒꯨꯝꯕ ꯃꯑꯣꯡ ꯃꯇꯧ ꯑꯁꯤꯅ ꯃꯈꯣꯏ ꯑꯅꯤ ꯍꯦꯟꯅ ꯅꯛꯁꯤꯟꯅꯕꯒꯤ ꯃꯔꯝ ꯑꯃ ꯑꯣꯏꯔꯛꯂꯝꯃꯤ꯫ ꯃꯁꯤꯒꯤ ꯃꯇꯨꯡ ꯇꯥꯔꯛꯄꯗ ꯊꯥ 3 ꯈꯔ ꯍꯦꯜꯂꯛꯄꯗ ꯅꯤꯈꯤꯜꯒꯤ ꯃꯈꯣꯡ ꯅꯤꯡꯊꯤꯖꯅ ꯆꯠꯄ ꯉꯝꯂꯛꯂꯝꯃꯤ꯫ ꯌꯨꯝꯗ ꯃꯈꯣꯏ ꯑꯅꯤ ꯑꯁꯨꯝꯅ ꯇꯨꯏꯁꯟ ꯇꯧꯗꯨꯅ ꯑꯃꯗꯤ ꯃꯍꯥꯛꯀꯤ ꯑꯅꯥꯕ ꯑꯗꯨꯕꯨ ꯃꯇꯦꯡ ꯄꯥꯡꯕꯤꯗꯨꯅ ꯁꯨꯙꯥꯅ ꯃꯇꯦꯡ ꯄꯥꯡꯗꯨꯅ ꯂꯥꯛꯄ ꯑꯗꯨꯗꯁꯨ ꯃꯍꯥꯛꯀꯤ ꯃꯄꯥꯅ ꯃꯍꯥꯛꯅ ꯒꯥꯔꯤꯅ ꯊꯦꯡꯈꯤꯕꯅꯤꯅ ꯃꯍꯥꯛꯅ ꯁꯣꯏꯈꯤꯕ ꯑꯗꯨꯅ ꯃꯍꯥꯛꯀꯤ ꯃꯆꯥ ꯑꯁꯤꯒꯤ ꯃꯇꯦꯡ ꯄꯥꯡꯕꯤꯔꯤꯕꯅꯤ ꯍꯥꯏꯕ ꯋꯥꯈꯜꯂꯣꯟꯗ ꯆꯨꯝꯅ ꯑꯗꯨꯃꯛ ꯂꯩꯈꯤ꯫ ꯑꯗꯨꯕꯨ ꯃꯁꯤꯒꯤ ꯃꯇꯨꯡꯗꯗꯤ ꯃꯍꯥꯛꯀꯤ ꯃꯈꯣꯡ ꯐꯔꯛꯄ ꯃꯇꯝꯗ ꯁꯨꯙꯥ ꯑꯃꯗꯤ ꯅꯤꯈꯤꯜ ꯇꯣꯉꯥꯟꯅ ꯄꯥꯎ ꯐꯥꯎꯅꯗꯨꯅ ꯋꯥꯔꯤ ꯁꯥꯟꯅꯕ ꯍꯧꯔꯛꯂꯝꯃꯤ ꯑꯃꯗꯤ ꯃꯣꯕꯥꯏꯜ ꯐꯣꯟꯗ ꯃꯈꯣꯏ ꯑꯅꯤ ꯋꯥꯔꯤ ꯁꯥꯟꯅꯕ, SMS ꯊꯥꯅꯕ, ꯃꯁꯤꯗ ꯅꯠꯇꯅ ꯃꯈꯣꯏ ꯑꯅꯤ ꯄꯥꯎ ꯐꯥꯎꯅꯗꯨꯅ ꯑꯇꯣꯞꯄ ꯂꯩꯀꯣꯜꯗ, ꯍꯩꯀꯣꯜ ꯂꯩꯀꯣꯜꯗ ꯀꯣꯏꯕ ꯆꯠꯄ, ꯆꯠꯃꯤꯟꯅꯕ, ꯐꯖꯔꯕ ꯃꯐꯝ ꯀꯌꯥꯗ ꯃꯈꯣꯏ ꯑꯅꯤ ꯆꯠꯇꯨꯅ ꯀꯣꯏꯕ ꯂꯥꯡꯕ ꯍꯧꯔꯛꯂꯝꯃꯤ꯫ ꯃꯈꯣꯏ ꯑꯅꯤꯒꯤ ꯃꯑꯣꯡ ꯃꯇꯧ ꯑꯁꯤꯗ ꯂꯩꯀꯥꯏꯅꯁꯨ ꯈꯔ ꯈꯔ ꯑꯗꯨꯃꯛ ꯆꯤꯡꯅꯕ ꯐꯥꯎꯔꯛꯈꯤ꯫ ꯑꯁꯨꯝꯅ ꯃꯈꯣꯏ ꯑꯅꯤꯒꯤ ꯑꯔꯣꯟꯕ ꯂꯤꯆꯠ ꯑꯁꯤ ꯃꯈꯣꯏ ꯑꯅꯤꯅ ꯂꯣꯠꯁꯤꯟꯅꯕ ꯍꯣꯠꯅꯔꯕꯁꯨ ꯀꯌꯥꯝ ꯀꯨꯏꯅ ꯂꯣꯠꯁꯤꯟꯕ ꯉꯝꯂꯛꯀꯅꯤ? ꯃꯈꯣꯏ ꯑꯅꯤꯒꯤ ꯃꯑꯣꯡ ꯃꯇꯧ ꯑꯁꯤꯅ ꯑꯗꯨꯃꯛ ꯃꯤꯌꯥꯝꯅ ꯉꯥꯡꯅꯕ ꯑꯗꯨꯝ ꯍꯧꯔꯛꯈꯤ꯫ ꯃꯁꯤꯒꯤ ꯃꯇꯨꯡ ꯉꯥꯡꯅꯕ ꯍꯧꯔꯛꯄꯗ ꯅꯠꯇꯅ ꯂꯩꯀꯥꯏ ꯑꯗꯨꯗ ꯂꯩꯔꯤꯕ ꯃꯤꯑꯣꯏꯁꯤꯡꯅ ꯃꯍꯥꯛꯀꯤ ꯃꯄꯨꯔꯣꯏꯕꯅ ꯊꯕꯛ ꯍꯜꯂꯛꯄ ꯃꯇꯝꯗ ꯃꯍꯥꯛꯀꯤ ꯅꯨꯄꯤꯁꯤꯒꯤ ꯃꯑꯣꯡ ꯃꯇꯧꯁꯤ ꯑꯁꯨꯝꯅ ꯇꯧꯏ ꯍꯥꯏꯗꯨꯅ ꯃꯍꯥꯛꯀꯤ ꯃꯄꯨꯔꯣꯏꯕ ꯔꯥꯃꯦꯁꯇ ꯋꯥꯔꯤ ꯁꯥꯔꯝꯃꯤ꯫ ꯑꯃꯗꯤ ꯅꯣꯡꯃ ꯅꯨꯃꯤꯗꯥꯡꯋꯥꯏꯔꯝ ꯑꯃ ꯔꯥꯃꯦꯁꯅ ꯃꯌꯨꯝꯗ ꯂꯥꯛꯄ ꯃꯇꯝꯗ ꯃꯍꯥꯛꯀꯤ ꯅꯨꯄꯤꯅ ꯃꯍꯧꯁꯥꯒꯨꯝꯅ ꯃꯍꯥꯛ ꯂꯥꯛꯄ ꯃꯇꯝꯗ ꯍꯔꯥꯎꯕ, ꯃꯍꯥꯛꯅ ꯂꯥꯛꯄ ꯉꯥꯏꯔꯝꯕꯒꯤ ꯃꯑꯣꯡ ꯃꯇꯧ ꯑꯗꯨ ꯎꯕ ꯐꯪꯂꯝꯗꯦ꯫ ꯃꯤꯌꯥꯝꯅ ꯍꯥꯏꯅꯔꯤꯕ ꯋꯥꯔꯤꯁꯤꯡ ꯑꯗꯨ ꯔꯥꯃꯦꯁꯅ ꯑꯍꯥꯟꯕꯗ ꯑꯔꯥꯟꯕ ꯑꯣꯏꯔꯝꯒꯅꯤ ꯍꯥꯏꯗꯨꯅ ꯃꯍꯥꯛꯀꯤ ꯅꯨꯄꯤꯗ ꯊꯥꯖꯕ ꯊꯝꯂꯕꯁꯨ, ꯃꯍꯥꯛꯀꯤ ꯅꯨꯄꯤꯒꯤ ꯍꯣꯡꯂꯛꯂꯤꯕ ꯃꯑꯣꯡ ꯃꯇꯧ ꯑꯁꯤꯗ ꯃꯍꯥꯛꯅꯁꯨ ꯆꯤꯡꯅꯔꯛꯂꯝꯃꯤ꯫ ꯑꯁꯨꯝꯅ ꯃꯍꯥꯛꯅ ꯃꯍꯥꯛꯀꯤ ꯅꯨꯄꯤꯗ ꯋꯥꯐꯝ ꯑꯁꯤ ꯍꯦꯛꯇꯃꯛ ꯍꯧꯗꯣꯛꯄꯗꯤ ꯉꯝꯂꯝꯗꯦ, ꯃꯔꯝꯗꯤ ꯃꯍꯥꯛꯅ ꯃꯃꯤꯠꯅ ꯃꯈꯣꯡꯅ ꯎꯗ꯭ꯔꯤꯕꯅꯤꯅ ꯋꯥꯐꯝ ꯑꯁꯤꯗ ꯃꯍꯥꯛꯅ ꯌꯥꯝꯅ ꯀꯟꯅ ꯍꯥꯏꯕꯁꯨ ꯄꯥꯝꯂꯝꯗꯦ꯫ ꯃꯔꯝꯗꯤ ꯃꯈꯣꯏ ꯑꯅꯤꯒꯤ ꯅꯨꯡꯁꯤꯔꯕ ꯃꯆꯥꯅꯨꯄꯤ ꯑꯃꯁꯨ ꯂꯩꯔꯝꯃꯤ꯫ ꯑꯁꯨꯝꯅ ꯃꯤꯅ ꯉꯥꯡꯅꯕ ꯑꯃꯗꯤ ꯁꯨꯙꯥꯒꯤ ꯍꯣꯡꯂꯛꯂꯤꯕ ꯃꯑꯣꯡ ꯃꯇꯧ ꯈꯔ ꯑꯁꯤꯗꯗꯤ ꯔꯥꯃꯦꯁꯅꯁꯨ ꯆꯤꯡꯅꯕ ꯍꯧꯔꯛꯈꯤ꯫ ꯑꯃꯗꯤ ꯅꯣꯡꯃ ꯔꯥꯃꯦꯁꯅ ꯃꯍꯥꯛꯀꯤ ꯌꯨꯝꯗ ꯉꯟꯅ ꯍꯜꯂꯛꯂꯝꯃꯤ ꯑꯃꯗꯤ ꯌꯨꯝꯗ ꯃꯍꯥꯛꯀꯤ ꯅꯨꯄꯤ ꯁꯨꯙꯥ ꯂꯩꯔꯝꯗꯦ꯫ ꯃꯇꯝ ꯑꯗꯨꯗ ꯃꯍꯥꯛꯅ ꯐꯣꯟ ꯇꯧꯗꯨꯅ ꯀꯗꯥꯏꯗ ꯂꯩ ꯍꯥꯏꯕ ꯋꯥꯐꯝꯁꯨ ꯍꯪꯈꯤꯗꯦ꯫ ꯅꯨꯃꯤꯗꯥꯡ ꯋꯥꯏꯔꯝ ꯈꯔ ꯊꯦꯡꯖꯤꯜꯂꯛꯄ ꯃꯇꯝꯗ ꯁꯨꯙꯥ ꯃꯍꯥꯛꯅ ꯀꯥꯔ ꯑꯃ ꯊꯧꯗꯨꯅ ꯌꯨꯝꯗ ꯍꯜꯂꯛꯂꯝꯃꯤ ꯑꯃꯗꯤ ꯊꯣꯡꯖꯤꯟꯗ ꯂꯦꯞꯇꯨꯅ ꯔꯥꯃꯦꯁꯅ ꯍꯥꯏꯈꯤ, "ꯀꯗꯥꯏ ꯆꯠꯂꯨꯕꯅꯣ? ꯅꯠꯇꯦ, ꯅꯪ ꯀꯗꯥꯏ ꯆꯠꯂꯨꯕꯅꯣ?" ꯃꯇꯝ ꯑꯗꯨꯗ ꯁꯨꯙꯥꯅ ꯍꯥꯏꯔꯛꯈꯤ, "ꯀꯔꯤꯅꯣ? ꯅꯪꯒꯤ ꯑꯗꯨ ꯃꯤꯠꯌꯦꯡꯗꯨ ꯀꯔꯤꯅꯣ? ꯑꯗꯨꯃꯥꯏꯅ ꯌꯦꯡꯉ ꯉꯥꯡꯉꯤꯗꯨ ꯀꯔꯤꯒꯤꯅꯣ?" "ꯅꯠꯇꯦ, ꯅꯪ ꯀꯗꯥꯏ ꯆꯠꯂꯨꯕꯅꯣ?" "ꯑꯩꯁꯦ ꯁꯣꯞꯄꯤꯡ ꯆꯠꯂꯨꯕꯅꯦ꯫ ꯑꯩ ꯁꯣꯞꯄꯤꯡ ꯆꯠꯄ ꯌꯥꯗꯕ꯭ꯔꯣ? ꯑꯩ ꯅꯍꯥꯟ ꯃꯈꯩꯁꯨ ꯑꯗꯨꯝ ꯁꯣꯞꯄꯤꯡ ꯆꯠꯂꯤꯗꯨꯗꯤ꯫ ꯉꯁꯤ ꯅꯪꯅ ꯌꯥꯝ ꯆꯤꯡꯅꯅ ꯍꯪꯉꯤꯁꯦ ꯀꯔꯤꯒꯤꯅꯣ?" "ꯁꯨꯙꯥ, ꯑꯩꯅ ꯍꯪꯕ ꯋꯥꯍꯪꯁꯦ, ꯃꯁꯤꯒꯤ ꯄꯥꯎꯈꯨꯝꯁꯤ ꯈꯛꯇꯪ ꯅꯪ ꯆꯨꯝꯅ ꯄꯤꯌꯨ꯫ ꯃꯁꯤꯅ ꯅꯪꯒꯤ ꯑꯐꯕ ꯌꯥꯝꯅ ꯑꯣꯏꯒꯅꯤ꯫ ꯅꯪ ꯀꯗꯥꯏ ꯆꯠꯂꯨꯏ?" "ꯑꯩꯅ ꯍꯥꯏꯔꯦꯗꯅ, ꯑꯩ ꯁꯣꯞꯄꯤꯡ ꯆꯠꯂꯨꯏ꯫" "ꯑꯗꯨ ꯁꯣꯞꯄꯤꯡ ꯆꯠꯂꯨꯔꯗꯤ ꯁꯣꯞꯄꯤꯡ ꯆꯠꯂꯨꯕꯩ ꯄꯣꯠꯇꯤ ꯀꯗꯥꯏ?" "ꯁꯣꯞꯄꯤꯡ ꯆꯠꯄꯗꯣ ꯑꯩ ꯄꯣꯠ ꯌꯥꯝꯅ ꯂꯩꯒꯦꯅ ꯈꯟꯕꯅꯦ, ꯑꯗꯣ ꯄꯩꯁꯥꯗꯨ ꯌꯥꯝ ꯂꯩꯇ꯭ꯔꯕ꯫ ꯄꯩꯁꯥꯗꯨ ꯌꯥꯝ ꯂꯩꯇꯕꯗꯒꯤ, ꯌꯥꯎꯔꯝꯗꯕꯗꯒꯤ ꯑꯩ ꯄꯣꯠꯇꯨ ꯂꯩꯗꯅ ꯑꯩ ꯑꯗꯨꯝ ꯂꯥꯛꯑꯦ꯫ ꯑꯗꯣ ꯄꯣꯠ ꯂꯩꯗꯅ ꯂꯥꯛꯄꯁꯤꯁꯨ, ꯃꯁꯤꯁꯨ ꯌꯥꯗꯕ꯭ꯔꯣ?" ꯔꯥꯃꯦꯁꯅ ꯍꯥꯏꯈꯤ, "ꯑꯗꯨꯒꯤ ꯋꯥ ꯅꯠꯇꯦꯅꯦ꯫ ꯁꯣꯞꯄꯤꯡ ꯆꯠꯂꯦ ꯍꯥꯏꯔꯒꯗꯤ ꯁꯣꯞꯄꯤꯡ ꯆꯠꯂꯗꯤ ꯄꯣꯠ ꯈꯔ ꯂꯩꯔꯛꯑꯣꯏꯗ꯭ꯔꯣ? ꯂꯩꯔꯒꯗꯤ ꯄꯣꯠꯇꯨ ꯀꯗꯥꯏꯅꯣ ꯍꯪꯕꯅꯤ꯫ ꯑꯩꯅꯦ, ꯌꯥꯝ ꯆꯤꯡꯅꯕ ꯀꯨꯏꯔꯕꯅꯤ꯫ ꯑꯩ ꯋꯥꯐꯝꯁꯤ ꯌꯥꯝꯅ ꯆꯥꯎꯊꯣꯛꯄ ꯄꯥꯝꯗꯦ꯫ ꯃꯔꯝꯗꯤ ꯅꯪꯒꯤ ꯑꯃꯗꯤ ꯑꯩꯒꯤ ꯅꯨꯡꯁꯤꯔꯕ ꯏꯆꯥꯅꯨꯄꯤ ꯑꯃ ꯂꯩ꯫ ꯃꯁꯤꯒꯤ ꯃꯇꯨꯡꯗꯗꯤ ꯋꯥꯁꯦ ꯈꯔ ꯒ꯭ꯌꯥꯟ ꯇꯥꯅꯁꯤ꯫" ꯃꯇꯝ ꯑꯗꯨꯗ ꯁꯨꯙꯥꯅ ꯍꯥꯏꯈꯤ, "ꯅꯪꯗꯤ ꯑꯩꯉꯣꯟꯗ ꯌꯥꯝꯅ ꯆꯤꯡꯅꯔꯤ ꯑꯣꯏꯔꯦ꯫ ꯑꯩꯅ ꯉꯁꯤꯐꯥꯎꯗ ꯀꯔꯤ ꯑꯔꯥꯟꯕ ꯂꯤꯆꯠ ꯆꯠꯈ꯭ꯔꯒꯦ? ꯅꯪꯗꯤ ꯅꯨꯃꯤꯠ ꯅꯨꯡꯇꯤ ꯈꯨꯗꯤꯡꯒꯤ ꯑꯦꯌꯥꯔ ꯐꯣꯔꯁꯀꯤ ꯊꯕꯛꯅꯤ ꯍꯥꯏꯗꯨꯅ ꯑꯗꯨꯃꯛ ꯊꯕꯛ ꯆꯤꯟꯗꯅ ꯂꯩꯔꯦ꯫ ꯊꯕꯛ ꯑꯃ ꯆꯠꯄꯒꯤꯁꯨ ꯑꯩ ꯉꯥꯛꯇ ꯅꯠꯇ꯭ꯔꯣ? ꯑꯩꯅ ꯂꯣꯏꯅꯃꯛ ꯉꯝꯅꯕ ꯍꯣꯠꯅꯕ ꯉꯥꯛꯇꯅꯤ꯫ ꯅꯪꯅ ꯏꯃꯨꯡꯁꯤꯗ ꯄꯩꯁꯥ ꯄꯨꯁꯜꯂꯛꯑꯦꯅ ꯄꯨꯝꯅꯃꯛ ꯅꯪꯅ ꯍꯦꯛꯇ ꯉꯥꯡꯕꯗ ꯂꯣꯏꯅ ꯆꯨꯝꯒꯅꯤ ꯍꯥꯏꯕꯁꯤꯕꯨ ꯌꯥꯕ꯭ꯔꯥ?" "ꯁꯨꯙꯥ, ꯌꯥꯔꯦ, ꯋꯥꯐꯝꯁꯦ ꯇꯣꯛꯁꯦ꯫ ꯂꯩꯀꯥꯏꯁꯤꯅ ꯀꯔꯤ ꯉꯥꯡꯅꯔꯤ, ꯃꯤꯅ ꯀꯔꯤ ꯉꯥꯡꯅꯔꯤ, ꯅꯪꯅ ꯀꯔꯤ ꯂꯤꯆꯠ ꯆꯠꯂꯤ ꯍꯥꯏꯕ ꯋꯥꯐꯝꯁꯦ ꯑꯩ ꯃꯁꯤꯗ ꯋꯥ ꯌꯥꯝꯅ ꯉꯥꯡꯅꯕ ꯄꯥꯝꯗꯦ꯫ ꯂꯩꯀꯥꯏꯅ ꯉꯥꯡꯅꯗꯅꯕ, ꯃꯤꯅ ꯉꯥꯡꯅꯗꯅꯕ, ꯑꯩ ꯑꯩꯒꯤ ꯑꯃꯗꯤ ꯅꯪꯒꯤ ꯑꯩꯒꯤ ꯇꯨꯡꯒꯤ ꯏꯆꯥꯒꯤꯗꯃꯛ ꯂꯝꯕꯤꯒꯤ ꯈꯔ ꯈꯟꯕꯁꯨ ꯐꯩ꯫ ꯑꯩ ꯃꯁꯤꯒꯤ ꯃꯇꯨꯡꯗ ꯑꯩ ꯋꯥ ꯃꯈꯥ ꯇꯥꯕ ꯄꯥꯝꯗꯦ꯫" ꯑꯁꯨꯝꯅ ꯍꯥꯏꯔꯒ ꯃꯍꯥꯛ ꯏꯃꯨꯡꯗ ꯆꯪꯈꯤ꯫ ꯑꯁꯨꯝꯅ ꯃꯇꯩ ꯃꯅꯥꯎ ꯃꯈꯣꯏ ꯑꯅꯤ ꯅꯣꯡꯃ ꯅꯣꯡꯃꯒꯤ ꯎꯪꯈꯠꯅꯕ ꯍꯧꯔꯛꯈꯤ꯫ ꯔꯥꯃꯦꯁꯀꯤ ꯊꯃꯣꯏꯗ ꯃꯍꯥꯛꯀꯤ ꯅꯨꯄꯤꯕꯨꯁꯨ ꯈꯥꯏꯅꯔꯒꯦ ꯍꯥꯏꯅ ꯈꯜꯂꯕꯁꯨ, ꯄꯤꯛꯂꯤꯕ ꯃꯍꯥꯛꯀꯤ ꯃꯆꯥꯅꯨꯄꯤꯒꯤ ꯈꯜꯂꯒ ꯈꯥꯏꯅꯕꯒꯤ ꯋꯥꯐꯝ ꯑꯁꯤ ꯃꯍꯥꯛꯀꯤ ꯊꯃꯣꯏꯗ ꯈꯟꯕ ꯉꯝꯂꯝꯗꯦ꯫ ꯑꯃꯗꯤ ꯃꯍꯥꯛꯀꯤ ꯅꯨꯄꯤꯒꯤ ꯍꯣꯡꯂꯛꯂꯤꯕ ꯃꯑꯣꯡ ꯃꯇꯧ ꯑꯁꯤꯗꯁꯨ ꯃꯍꯥꯛ ꯈꯥꯡꯕ ꯉꯝꯂꯝꯗꯦ꯫ ꯇꯥꯏꯅꯐꯝ ꯈꯪꯗ꯭ꯔꯗꯨꯅ ꯔꯥꯃꯦꯁꯅ ꯌꯨꯔꯣꯝꯗ ꯇꯥꯏꯅꯔꯛꯈꯤ꯫ ꯑꯁꯨꯝꯅ ꯐꯥꯊꯕ ꯉꯝꯗ꯭ꯔꯕ ꯃꯍꯥꯛꯀꯤ ꯋꯥꯈꯜ ꯑꯁꯤꯗꯒꯤ ꯅꯨꯃꯤꯠ ꯈꯨꯗꯤꯡꯒꯤ ꯌꯨ ꯊꯛꯇꯨꯅ ꯃꯍꯥꯛ ꯃꯇꯝ ꯂꯦꯟꯕ ꯍꯧꯔꯛꯈꯤ꯫ ꯑꯃꯔꯣꯝꯗ ꯁꯨꯙꯥꯅ ꯊꯕꯛ ꯑꯃ ꯆꯠꯂꯤꯕꯅꯤ ꯍꯥꯏꯗꯨꯅ ꯆꯠꯇꯨꯅ ꯅꯤꯈꯤꯜ ꯍꯥꯏꯔꯤꯕ ꯅꯨꯄꯥ ꯃꯆꯥ ꯑꯁꯤꯒ ꯌꯥꯝꯅ ꯇꯠꯇꯅ ꯎꯅꯕꯒꯤ ꯊꯧꯗꯣꯛꯁꯤꯡ ꯑꯁꯨꯝ ꯑꯁꯨꯝ ꯍꯦꯟꯒꯠꯂꯛꯈꯤ꯫ ꯃꯁꯤꯒꯤ ꯃꯇꯨꯡꯗ ꯈꯔ ꯂꯩꯔꯒꯁꯨ ꯔꯥꯃꯦꯁ ꯑꯃꯗꯤ ꯁꯨꯙꯥ ꯌꯥꯝ ꯇꯠꯇꯅ ꯈꯠꯅꯔꯝꯃꯤ꯫ ꯑꯃꯗꯤ ꯅꯣꯡꯃ ꯅꯨꯡꯊꯤꯜ ꯑꯃ ꯅꯤꯈꯤꯜꯅ ꯀꯣꯜ ꯇꯧꯔꯛꯂꯝꯃꯤ꯫ "ꯃꯦꯗꯥꯝ, ꯀꯔꯤ ꯇꯧꯔꯤ ꯉꯔꯥꯡꯗꯤ ꯂꯥꯛꯇ꯭ꯔꯗꯤ? ꯑꯩꯗꯤ ꯃꯦꯗꯥꯝ ꯎꯗ꯭ꯔꯗꯤ ꯂꯩꯕ ꯉꯝꯗ꯭ꯔꯦ꯫ ꯑꯗꯨ ꯀꯩꯗꯧꯔꯒꯦꯕ ꯉꯔꯥꯡ ꯂꯥꯛꯇꯕꯗꯣ?" ꯁꯨꯙꯥꯅ ꯍꯥꯏꯈꯤ, "ꯅꯤꯈꯤꯜ, ꯅꯪ ꯑꯩꯒꯤ ꯂꯝꯕꯤꯁꯦ ꯔꯥꯃꯦꯁꯅ ꯈꯔ ꯆꯤꯡꯅꯈ꯭ꯔꯦ꯫ ꯂꯩꯀꯥꯏ ꯑꯁꯤꯗ ꯊꯕꯛ ꯁꯨꯅꯤꯡꯗꯕ ꯃꯤ ꯈꯔ ꯂꯩꯔꯤ꯫ ꯃꯈꯣꯏ ꯃꯈꯣꯏꯒꯤ ꯃꯊꯧꯗꯤ ꯇꯧꯒꯦ ꯂꯩꯇ꯭ꯔꯒ ꯅꯣꯡꯉꯥꯟꯕꯗꯒꯤ ꯅꯨꯃꯤꯠ ꯇꯥꯕ ꯐꯥꯎꯕ ꯏꯕꯥꯅꯤꯒꯤ ꯃꯔꯤ ꯑꯁꯤꯗ ꯄꯥꯟꯅꯗꯨꯅ ꯂꯩꯕ ꯃꯤ ꯈꯔ ꯂꯩꯔꯦ꯫ ꯃꯈꯣꯏꯅ ꯔꯥꯃꯦꯁꯇ ꯀꯩꯅꯣ ꯀꯩꯅꯣ ꯈꯔ ꯇꯝꯁꯤꯟꯕ ꯃꯥꯜꯂꯦ꯫ ꯑꯗꯨ ꯏꯕꯥꯅꯤ ꯃꯇꯝ ꯈꯔ ꯈꯖꯤꯛꯇꯪ ꯂꯥꯞꯊꯣꯛꯅꯔꯒ ꯈꯤꯇꯪ ꯏꯔꯥꯡꯁꯤ ꯅꯦꯝꯊꯈꯤꯁꯅꯣꯅ ꯇꯧꯕꯅꯤ꯫" ꯃꯇꯝ ꯑꯗꯨ ꯅꯤꯈꯤꯜꯅ ꯍꯥꯏꯈꯤ, "ꯑꯦ, ꯑꯗꯨꯗꯤ ꯑꯩꯈꯣꯏ ꯕꯕꯥꯗ ꯄꯥꯎꯁꯤꯃꯨꯛ ꯇꯝꯃꯛꯑꯗꯤ ꯑꯁ, ꯏꯕꯥꯅꯤꯒꯤ ꯃꯔꯤꯁꯤꯗꯤ ꯑꯐꯕ ꯑꯣꯏꯔꯔꯣꯏ꯫ ꯑꯗꯨ ꯏꯕꯥꯅꯤ ꯃꯐꯝꯁꯤ ꯊꯥꯗꯣꯛꯑꯒ ꯆꯠꯈ꯭ꯔꯁꯤꯔꯥ?" ꯃꯇꯝ ꯑꯗꯨꯗ ꯁꯨꯙꯥꯅ ꯍꯥꯏꯈꯤ, "ꯅꯪꯕꯨ ꯉꯝꯒꯗ꯭ꯔꯅꯦ? ꯑꯩ ꯅꯨꯡꯁꯤꯕꯒꯤꯗꯃꯛ ꯅꯪꯕꯨ ꯌꯨꯝ ꯊꯥꯗꯣꯛꯄ ꯉꯝꯒꯗ꯭ꯔꯣ?" "ꯃꯦꯗꯥꯝ, ꯑꯩ ꯉꯝꯒꯅꯤꯌꯦ꯫ ꯑꯩꯗꯤ ꯃꯦꯗꯥꯝꯒꯤꯗꯃꯛ ꯂꯦꯞꯄꯤ꯫ ꯑꯩꯒꯤ ꯄꯨꯟꯁꯤꯁꯤꯗ ꯑꯅꯧꯕ ꯌꯦꯅꯤꯡ ꯑꯃ ꯍꯨꯜꯍꯟꯕꯤꯕꯁꯨ ꯃꯦꯗꯥꯝꯅꯅꯤ꯫ ꯂꯥꯏꯕꯛ ꯊꯤꯕ ꯊꯧꯗꯣꯛ ꯑꯃ ꯊꯣꯛꯈ꯭ꯔꯕꯁꯨ, ꯊꯧꯗꯣꯛ ꯑꯗꯨꯅ ꯃꯦꯗꯥꯝ ꯑꯃꯗꯤ ꯑꯩꯒ ꯅꯛꯁꯤꯟꯅꯕꯒꯤ ꯃꯔꯝ ꯑꯃ ꯑꯣꯏꯔꯛꯈꯤꯕꯁꯦ, ꯊꯧꯗꯣꯛ ꯑꯗꯨ ꯊꯣꯛꯑꯣ ꯍꯥꯏꯗꯨꯅ ꯏꯁꯣꯔꯅ ꯁꯤꯜꯂꯛꯄꯅꯤ꯫ ꯑꯩꯗꯤ ꯑꯗꯨꯝꯅ ꯂꯧꯏ, ꯃꯦꯗꯥꯝ꯫" "ꯅꯤꯈꯤꯜ, ꯍꯧꯖꯤꯛ ꯃꯗꯨꯒꯤ ꯃꯇꯝ ꯅꯠꯇ꯭ꯔꯤ꯫ ꯋꯥꯐꯝꯁꯦ ꯈꯔ ꯃꯨꯟꯅ ꯈꯟꯅꯈꯤꯁꯤ꯫ ꯑꯗꯨꯒ ꯅꯪꯁꯨ ꯈꯔ ꯆꯦꯛꯁꯤꯟꯅ ꯂꯩꯌꯨ꯫ ꯃꯇꯝ ꯈꯔꯗꯤ ꯏꯕꯥꯅꯤ ꯂꯥꯞꯊꯣꯛꯅꯈꯤꯁꯤ꯫ ꯅꯠꯇ꯭ꯔꯕꯗꯤ ꯏꯕꯥꯅꯤꯒꯤ ꯃꯔꯤꯗ ꯊꯨꯡꯅꯕꯗꯤ ꯂꯥꯏꯔꯗꯅ ꯏꯕꯥꯅꯤ ꯀꯥꯏꯅꯕꯅ ꯍꯥꯟꯒꯗꯧ ꯃꯥꯜꯂꯦ꯫" ꯑꯁꯨꯝꯅ ꯃꯈꯣꯏ ꯑꯅꯤ ꯋꯥꯔꯤ ꯁꯥꯟꯅꯔꯝꯃꯤ꯫ ꯃꯁꯤꯒꯤ ꯃꯈꯥ ꯇꯥꯔꯛꯄꯗ ꯃꯈꯣꯏ ꯑꯅꯤꯒꯤ ꯃꯑꯣꯡ ꯃꯇꯧ ꯈꯖꯤꯛꯇꯪ ꯂꯥꯞꯊꯣꯛꯅꯕꯒꯤ ꯃꯑꯣꯡ ꯂꯩꯔꯕꯁꯨ, ꯈꯔ ꯂꯩꯔꯒ ꯑꯗꯨꯃꯛ ꯃꯈꯣꯏ ꯑꯅꯤꯒꯤ ꯃꯑꯣꯡ ꯃꯇꯧꯁꯤ ꯅꯛꯁꯤꯟꯅꯕ ꯍꯧꯔꯛꯈꯤ꯫ ꯑꯃꯗꯤ ꯔꯥꯃꯦꯁꯅ ꯌꯨ ꯊꯛꯄꯁꯨ ꯌꯥꯝꯅ ꯍꯦꯟꯒꯠꯂꯛꯂꯝꯃꯤ꯫ ꯂꯣꯏꯅꯅ ꯔꯥꯃꯦꯁꯀꯤ ꯆꯤꯡꯅꯕꯁꯦ ꯁꯨꯝ ꯍꯦꯟꯒꯠꯂꯛꯂꯝꯃꯤ꯫ ꯃꯍꯥꯛꯅ ꯃꯍꯥꯛꯀꯤ ꯅꯨꯄꯤꯗ ꯇꯥꯏꯅꯕ ꯉꯝꯗꯗꯨꯅ ꯌꯨꯗ ꯇꯥꯏꯅꯗꯨꯅ ꯑꯗꯨꯃꯛ ꯌꯨ ꯊꯛꯇꯨꯅ ꯂꯩꯔꯝꯃꯤ꯫ ꯅꯣꯡꯃ ꯅꯨꯃꯤꯗꯥꯡ ꯋꯥꯏꯔꯝ ꯑꯃ ꯁꯨꯙꯥꯅ ꯍꯜꯂꯛꯄ ꯃꯇꯝꯗ ꯔꯥꯃꯦꯁ ꯀꯥ ꯃꯅꯨꯡꯗ ꯌꯨ ꯊꯛꯇꯨꯅ ꯂꯩꯔꯝꯃꯤ꯫ ꯔꯥꯃꯦꯁꯇ ꯍꯥꯏꯈꯤ, "ꯔꯥꯃꯦꯁ, ꯀꯔꯤꯅꯣ ꯅꯪ ꯇꯧꯔꯤꯁꯤꯕꯣ? ꯅꯪ ꯁꯨꯃꯥꯏꯅ ꯁꯨꯝ ꯌꯨꯗ ꯊꯛꯇꯨꯅ ꯂꯩꯔꯗꯤ ꯀꯃꯥꯏꯅ ꯇꯧꯗꯣꯏꯅꯣ? ꯀꯔꯤꯒꯤꯅꯣꯕ ꯅꯪꯅ ꯌꯨ ꯁꯨꯝ ꯊꯛꯏꯁꯦ?" ꯃꯇꯝꯗꯨ ꯔꯥꯃꯦꯁꯅ ꯍꯥꯏꯈꯤ, "ꯌꯥꯔꯦ ꯁꯨꯙꯥ, ꯅꯪ ꯑꯩꯅ ꯌꯨ ꯊꯛꯄꯗ ꯄꯥꯟꯅꯒꯅꯨ꯫ ꯑꯩꯅ ꯌꯨ ꯊꯛꯄꯗ ꯄꯥꯟꯅꯕ ꯅꯪꯕꯨ ꯑꯩꯒꯤ ꯀꯅꯥꯅꯣ? ꯑꯩꯅ ꯌꯨ ꯊꯛꯄꯗ ꯄꯥꯟꯅꯔꯤꯕ ꯅꯪꯕꯨ ꯑꯩꯒꯤ ꯀꯅꯥꯅꯣ? ꯏꯃꯨꯡ ꯑꯁꯤꯗ ꯅꯆꯥ ꯅꯄꯨꯔꯣꯏꯕꯕꯨ ꯅꯪꯒꯤꯅꯤ, ꯅꯪꯒꯤ ꯏꯁꯣꯔꯃꯛꯅꯤ ꯈꯟꯕ ꯉꯝꯗ꯭ꯔꯕ ꯅꯪꯕꯨ, ꯑꯩꯅ ꯌꯨ ꯊꯛꯄ ꯃꯇꯝꯗ ꯄꯥꯟꯅꯔꯤꯕ ꯅꯪꯕꯨ ꯑꯩꯒꯤ ꯀꯅꯥꯅꯣ? ꯑꯩꯅ ꯌꯨ ꯊꯛꯅꯤꯡꯉꯦ, ꯊꯛꯀꯅꯤ꯫ ꯊꯛꯅꯤꯡꯗ꯭ꯔꯦ, ꯇꯣꯛꯀꯅꯤ꯫ ꯑꯩ ꯅꯪꯉꯣꯟꯗꯁꯨ ꯉꯥꯡꯂꯣꯏ, ꯅꯪꯉꯣꯟꯗꯁꯨ ꯆꯩꯔꯣꯏ꯫ ꯑꯩ ꯅꯪꯒ ꯋꯥ ꯌꯥꯝꯅ ꯉꯥꯡꯅꯕ ꯄꯥꯝꯗꯦ꯫" ꯁꯨꯙꯥꯅ ꯍꯥꯏꯈꯤꯔꯝꯃꯤ, "ꯑꯗꯨꯕꯨ ꯀꯔꯤ ꯋꯥꯅꯣ? ꯏꯃꯨꯡ ꯑꯁꯤꯗ ꯂꯩꯃꯤꯟꯅꯔꯕꯗꯤ ꯈꯔ ꯉꯥꯡꯅꯕ ꯇꯥꯕꯅꯤ, ꯍꯥꯏꯅꯕ ꯇꯥꯕꯅꯤ꯫ ꯀꯔꯤꯅꯣ ꯀꯔꯤꯅꯣ ꯐꯅꯅꯕ ꯈꯣꯡꯊꯥꯡꯗꯨ ꯈꯟꯅꯕ ꯇꯥꯕꯅꯤ꯫ ꯅꯪꯅ ꯌꯨ ꯁꯨꯝ ꯊꯛꯂꯒ ꯁꯨꯃꯥꯏꯅ ꯇꯧꯔꯒ ꯀꯃꯥꯏꯅ ꯇꯧꯗꯣꯏꯅꯣꯕ? ꯁꯦ, ꯏꯁꯤꯡꯁꯦ ꯑꯝꯇ ꯊꯛꯆꯜꯂꯨꯁꯦ꯫ ꯅꯪ ꯌꯨꯗꯨ ꯉꯥꯎꯕ ꯍꯦꯟꯃꯟꯈ꯭ꯔꯦ꯫ ꯏꯁꯤꯡꯁꯦ ꯑꯝꯇ ꯊꯛꯑꯣꯕꯁꯦ꯫" ꯔꯥꯃꯦꯁꯀꯤ ꯃꯆꯤꯟꯗ ꯁꯨꯙꯥꯅ ꯏꯁꯤꯡ ꯏꯜꯂꯛꯂꯝꯃꯤ꯫ ꯏꯁꯤꯡ ꯑꯗꯨ ꯔꯥꯃꯦꯁꯅ ꯈꯔ ꯊꯛꯄ ꯍꯧꯔꯝꯃꯤ ꯑꯃꯗꯤ ꯈꯪꯍꯧꯗꯅ ꯒ꯭ꯂꯥꯁ ꯑꯗꯨ ꯃꯨꯜꯂꯒ ꯂꯩꯃꯥꯏꯗ ꯂꯪꯊꯣꯛꯇꯨꯅ ꯊꯨꯒꯥꯏꯔꯝꯃꯤ꯫ "ꯑꯩ ꯅꯪꯉꯣꯟꯗ ꯍꯥꯏꯗ꯭ꯔꯣ? ꯑꯩ ꯅꯪꯅ ꯄꯤꯊꯛꯄ ꯏꯁꯤꯡ ꯊꯛꯅꯤꯡꯗꯦ꯫ ꯅꯪꯒꯤ ꯅꯈꯨꯠꯇꯨꯅ ꯊꯣꯡꯕ ꯊꯥꯛꯄ ꯑꯩ ꯆꯥꯔꯣꯏ꯫ ꯅꯪꯒꯤ ꯅꯈꯨꯠꯇꯨꯅ ꯄꯤꯊꯛꯄ ꯏꯁꯤꯡ ꯐꯥꯎꯕ ꯊꯛꯂꯣꯏꯅ ꯏꯃꯨꯡꯁꯤꯗ ꯂꯩꯔꯒ ꯑꯩꯅ ꯌꯨ ꯉꯥꯎꯔꯤꯉꯩꯗ ꯅꯪꯅ ꯏꯁꯤꯡ ꯏꯟꯁꯤꯜꯂꯛꯏ ꯀꯩꯒꯤꯅꯣ? ꯅꯪꯅ ꯑꯩꯉꯣꯟꯗ ꯁꯦꯕꯥ ꯇꯧꯕꯒꯤ ꯀꯔꯤ ꯗꯔꯀꯥꯔ ꯂꯩꯒꯦ? ꯅꯪ ꯑꯩꯒꯤ ꯀꯅꯥꯅꯣ? ꯃꯇꯝ ꯑꯃꯒꯤ ꯑꯩꯒꯤ ꯁꯨꯙꯥꯗꯤ ꯁꯤꯈ꯭ꯔꯦ꯫ ꯉꯁꯤꯗꯤ ꯍꯥꯏꯅꯕ ꯇꯥꯟꯅꯕ ꯌꯥꯗꯕ ꯁꯨꯙꯥ ꯑꯣꯏꯈ꯭ꯔꯦ꯫ ꯅꯪꯅ ꯅꯆꯥꯅꯨꯄꯤ ꯑꯃꯗꯤ ꯑꯩꯕꯨꯁꯨ ꯅꯨꯡꯁꯤꯗꯦ꯫ ꯅꯪꯅ ꯄꯥꯝꯕꯁꯨ ꯑꯩ ꯈꯪꯉꯤ꯫ ꯑꯗꯨꯒ ꯁꯨꯙꯥ, ꯃꯁꯤ ꯈꯪꯉꯨ, ꯑꯩꯅ ꯍꯥꯏꯕꯁꯤꯗ ꯌꯥꯗ꯭ꯔꯕꯗꯤ ꯅꯪꯅ ꯄꯥꯝꯕꯗꯨꯃꯛ ꯑꯩ ꯁꯣꯏꯗꯅ ꯇꯧꯒꯅꯤ꯫" ꯃꯇꯝ ꯑꯗꯨꯗ ꯁꯨꯙꯥꯅ ꯍꯥꯏꯈꯤ, "ꯅꯪ ꯋꯥ ꯌꯥꯝ ꯉꯥꯡꯉꯤ꯫ ꯀꯔꯤꯒꯤꯅꯣ ꯅꯪꯅ ꯒ꯭ꯂꯥꯁꯁꯤ ꯊꯨꯒꯥꯏꯔꯤꯁꯤꯕꯣ? ꯑꯩꯅ ꯅꯪꯉꯣꯟꯗ ꯅꯪ ꯌꯨ ꯉꯥꯎꯕ ꯍꯦꯟꯃꯜꯂꯦꯅ ꯏꯁꯤꯡ ꯄꯤꯊꯛꯎꯕꯒꯤꯔꯣ? ꯍꯥ? ꯀꯔꯤꯒꯤꯅꯣ?" ꯑꯁꯨꯝꯅ ꯋꯥꯐꯝꯁꯤꯡ ꯑꯁꯤ ꯍꯥꯏꯅꯔꯤꯉꯩꯗ ꯈꯪꯍꯧꯗꯅ ꯔꯥꯃꯦꯁ ꯋꯥꯟꯊꯔꯛꯂꯝꯃꯤ꯫ ꯑꯁꯨꯝꯅ ꯋꯥꯟꯊꯔꯛꯄꯗꯨꯗ ꯃꯍꯥꯛꯀꯤ ꯃꯄꯨꯔꯣꯏꯕ ꯃꯍꯥꯛꯅ ꯀꯧꯔꯝꯃꯤ ꯑꯃꯗꯤ ꯍꯧꯗꯣꯛꯂꯝꯃꯤ꯫ ꯑꯗꯨꯕꯨ ꯔꯥꯃꯦꯁ ꯃꯍꯥꯛꯅ ꯐꯝꯂꯤꯕ ꯁꯣꯐꯥ ꯑꯗꯨꯒꯤ ꯃꯊꯛꯇ ꯇꯨꯈꯤꯔꯝꯃꯤ꯫ ꯃꯁꯤꯒꯤ ꯃꯇꯨꯡ ꯄꯨꯡ ꯈꯔ ꯂꯩꯔꯕ ꯃꯇꯨꯡꯗ ꯁꯨꯙꯥ ꯃꯍꯥꯛꯀꯤ ꯀꯥꯗꯒꯤ ꯑꯃꯨꯛ ꯊꯣꯔꯛꯂꯝꯃꯤ꯫ ꯃꯍꯥꯛꯀꯤ ꯀꯥꯗ ꯊꯣꯔꯛꯄ ꯃꯇꯝꯗ ꯁꯣꯐꯥꯗ ꯂꯩꯍꯧꯕ ꯔꯥꯃꯦꯁ ꯂꯩꯔꯝꯗꯦ ꯑꯃꯗꯤ ꯃꯍꯥꯛꯅ ꯔꯥꯃꯦꯁ ꯀꯗꯥꯏꯗ ꯂꯩꯈ꯭ꯔꯕꯅꯣ ꯍꯥꯏꯗꯨꯅ ꯏꯃꯨꯡ ꯑꯗꯨꯒꯤ ꯃꯅꯨꯡꯗ ꯀꯣꯏꯊꯤ ꯊꯤꯔꯛꯈꯤ ꯑꯃꯗꯤ ꯋꯥꯁꯔꯨꯝꯒꯤ ꯊꯣꯡ ꯍꯥꯡꯇꯣꯛꯑꯒ ꯌꯦꯡꯕ ꯃꯇꯝꯗ ꯋꯥꯁꯔꯨꯝꯒꯤ ꯕꯥꯊ ꯇꯕ ꯑꯃꯒꯤ ꯃꯅꯥꯛꯇ ꯂꯦꯛꯊꯗꯨꯅ ꯇꯥꯔꯒ ꯂꯩꯔꯝꯈꯤ ꯑꯃꯗꯤ ꯃꯍꯥꯛꯅ ꯃꯍꯥꯛꯀꯤ ꯃꯄꯨꯔꯣꯏꯕꯕꯨ ꯀꯧꯔꯝꯃꯤ꯫ ꯑꯗꯨꯕꯨ ꯔꯥꯃꯦꯁ ꯈꯨꯝꯂꯛꯈꯤꯗꯦ꯫ ꯃꯁꯤꯒꯤ ꯃꯇꯨꯡꯗ ꯁꯨꯙꯥꯅ ꯂꯥꯎ ꯈꯣꯡꯗꯨꯅ ꯀꯞꯄꯒꯤ ꯃꯑꯣꯡ ꯃꯇꯧ ꯑꯗꯨꯗ ꯀꯩꯗꯧꯕ ꯌꯥꯎꯔꯒꯦ ꯍꯥꯏꯗꯨꯅ ꯏꯃꯨꯡ ꯃꯅꯨꯡꯗ ꯆꯪꯁꯤꯜꯂꯛꯈꯤ ꯑꯃꯗꯤ ꯔꯥꯃꯦꯁ ꯈꯪꯍꯧꯗꯅ ꯋꯥꯟꯊꯗꯨꯅ ꯂꯩꯔꯝꯂꯦ ꯍꯥꯏꯗꯨꯅ ꯃꯤꯑꯣꯏꯁꯤꯡ ꯑꯗꯨꯒ ꯂꯣꯏꯅꯅ ꯔꯥꯃꯦꯁꯀꯤ ꯃꯔꯤ ꯃꯇꯥ ꯃꯤꯑꯣꯏ ꯑꯅꯤ ꯑꯃꯁꯨ ꯌꯥꯎꯗꯨꯅ ꯍꯣꯁꯄꯤꯇꯥꯜꯗ ꯄꯨꯈꯤꯔꯝꯃꯤ꯫ ꯑꯗꯨꯕꯨ ꯔꯃꯦꯁ ꯍꯣꯁꯄꯤꯇꯥꯜ ꯑꯗꯨ ꯌꯧꯔꯕ ꯃꯇꯨꯡꯗ ꯃꯐꯝ ꯑꯗꯨꯗ ꯂꯥꯌꯦꯡꯂꯤꯕ ꯗꯣꯛꯇꯔꯅ ꯃꯍꯥꯛ ꯁꯤꯔꯒ ꯄꯨꯔꯛꯄꯅꯤ ꯍꯥꯏꯗꯨꯅ ꯍꯥꯏꯔꯝꯃꯤ꯫ ꯑꯃꯗꯤ ꯃꯔꯤ ꯃꯇꯥꯒꯤ ꯃꯤꯑꯣꯏꯁꯤꯡ ꯋꯥꯐꯝ ꯑꯗꯨꯗ ꯌꯥꯝꯅ ꯉꯛꯄ ꯐꯥꯎꯔꯝꯃꯤ꯫ ꯂꯣꯏꯅꯅ ꯗꯣꯛꯇꯔ ꯑꯗꯨꯅ ꯃꯔꯤ ꯃꯇꯥꯒꯤ ꯃꯤꯑꯣꯏꯁꯤꯡ ꯑꯗꯨꯗ ꯍꯥꯏꯈꯤ, "ꯀꯦꯁ ꯑꯁꯤ ꯄꯨꯂꯤꯁ ꯀꯦꯁ ꯑꯣꯏꯔꯦ, ꯑꯗꯨꯅ ꯅꯈꯣꯏ ꯄꯨꯂꯤꯁꯇ ꯄꯥꯎ ꯄꯤꯈꯣ꯫ ꯍꯧꯖꯤꯛ ꯍꯧꯖꯤꯛꯇꯤ ꯃꯇꯧ ꯀꯔꯝꯅ ꯁꯤꯔꯤꯕꯅꯣ ꯍꯥꯏꯕꯁꯤ ꯑꯩꯈꯣꯏꯅ ꯍꯥꯏꯕ ꯉꯝꯗꯦ, ꯃꯔꯝꯗꯤ ꯍꯌꯦꯡ ꯄꯣꯁꯃꯣꯔꯇꯦꯝ ꯇꯧꯔꯒ ꯄꯣꯁꯃꯣꯔꯇꯦꯝꯒꯤ ꯃꯇꯨꯡꯗ ꯃꯍꯥꯛꯀꯤ ꯃꯤꯁꯤ ꯑꯁꯤ ꯃꯁꯥ ꯃꯊꯟꯇ ꯁꯨꯁꯥꯏꯗ ꯇꯧꯖꯔꯤꯕ꯭ꯔꯥ, ꯅꯠꯇ꯭ꯔꯒ ꯀꯔꯤꯅ ꯁꯤꯔꯤꯕꯅꯣ, ꯀꯔꯤ ꯇꯧꯔꯤꯕꯅꯣ, ꯀꯅꯥꯅ ꯍꯥꯠꯂꯤꯕꯅꯣ ꯍꯥꯏꯕꯗꯨ ꯃꯗꯨꯒꯤ ꯃꯇꯥꯡꯗ ꯑꯁꯦꯡꯕ ꯈꯪꯒꯅꯤ꯫ ꯑꯗꯨꯅ ꯄꯨꯂꯤꯁꯇ ꯄꯥꯎ ꯑꯃꯨꯛꯇ ꯄꯤꯕꯤꯌꯨ" ꯍꯥꯏꯅ ꯗꯣꯛꯇꯔꯅ ꯍꯥꯏꯔꯛꯈꯤ꯫ ꯗꯣꯛꯇꯔꯅ ꯍꯥꯏꯔꯛꯄꯒꯤ ꯃꯇꯨꯡ ꯏꯟꯅ ꯃꯔꯤ ꯃꯇꯥꯁꯤꯡ ꯑꯗꯨꯅ ꯄꯨꯂꯤꯁꯇ ꯀꯝꯄ꯭ꯂꯦꯟ ꯇꯧꯔꯝꯃꯤ ꯑꯃꯗꯤ ꯃꯊꯪꯒꯤ ꯅꯨꯃꯤꯠꯇ ꯑꯌꯨꯛꯇ ꯄꯨꯂꯤꯁ ꯂꯥꯛꯈꯤꯔꯝꯃꯤ ꯑꯃꯗꯤ ꯗꯣꯛꯇꯔ ꯑꯗꯨꯒ ꯎꯅꯈꯤ꯫ "ꯗꯣꯛꯇꯔ, ꯔꯥꯃꯦꯁꯀꯤ ꯃꯤꯁꯤ ꯑꯁꯤꯕꯨ ꯀꯔꯤꯅꯤ ꯍꯥꯏꯅ ꯆꯤꯡꯅꯕ ꯌꯥꯕꯒꯦ?" "ꯏꯟꯁꯄꯦꯛꯇꯔ, ꯃꯐꯝ ꯑꯁꯤꯗ ꯄꯨꯔꯛꯄ ꯃꯇꯝꯗ ꯃꯍꯥꯛꯁꯦ ꯁꯤꯔꯒ ꯄꯨꯔꯛꯑꯦ꯫ ꯑꯗꯨꯃꯛꯄꯨ ꯍꯧꯖꯤꯛ ꯑꯩꯈꯣꯏ ꯄꯣꯁꯃꯣꯔꯇꯦꯝ ꯇꯧꯗ꯭ꯔꯤ꯫ ꯄꯣꯁꯃꯣꯔꯇꯦꯝ ꯇꯧꯔꯕ ꯃꯇꯨꯡꯗ ꯔꯤꯄꯣꯔꯠ ꯂꯥꯛꯂꯒ ꯀꯔꯤꯅꯣ, ꯀꯔꯝꯅ ꯁꯤꯕꯅꯣ ꯍꯥꯏꯕꯁꯦ ꯑꯩꯈꯣꯏ ꯁꯦꯡꯅ ꯈꯪꯒꯅꯤ꯫ ꯑꯗꯨꯕꯨ ꯍꯧꯖꯤꯛꯃꯛꯀꯤꯗꯤ ꯑꯩꯈꯣꯏ ꯍꯥꯏꯕ ꯉꯝꯗꯦ꯫ ꯑꯗꯨꯕꯨ ꯌꯥꯝꯅ ꯑꯉꯛꯄ ꯋꯥꯐꯝ ꯑꯃꯗꯤ, ꯑꯁꯤꯕ ꯔꯥꯃꯦꯁꯀꯤ ꯐꯨꯔꯤꯠꯈꯥꯎꯗ ꯁꯨꯁꯥꯏꯠ ꯅꯣꯠ ꯑꯃ ꯌꯥꯎꯔꯝꯃꯤ꯫ ꯑꯗꯨꯒ ꯁꯨꯁꯥꯏꯠ ꯅꯣꯠ ꯑꯁꯤꯗ ꯏꯔꯤꯕꯁꯤꯅ, 'ꯑꯩꯅ ꯀꯔꯤꯒꯨꯝꯕ ꯁꯤꯈꯤꯕ ꯇꯥꯔꯗꯤ, ꯑꯩꯒꯤ ꯃꯤꯁꯤ ꯑꯁꯤꯒꯤ ꯗꯥꯏꯇ ꯄꯨꯝꯅꯃꯛ ꯑꯩꯒꯤ ꯅꯨꯄꯤ ꯁꯨꯙꯥꯅꯅꯤ꯫ ꯑꯃꯗꯤ ꯑꯩꯅ ꯀꯔꯤꯒꯨꯝꯕ ꯁꯤꯈꯤꯕ ꯇꯥꯔꯕꯗꯤ, ꯑꯩꯒꯤ ꯂꯩꯍꯧꯔꯤꯕ ꯂꯟ ꯊꯨꯝ ꯃꯌꯥꯝ ꯄꯨꯝꯅꯃꯛ ꯑꯁꯤ ꯑꯩꯒꯤ ꯏꯆꯥꯅꯨꯄꯤꯒꯤ ꯃꯤꯡꯗ ꯄꯥꯟꯕꯤꯌꯨ꯫ ꯑꯃꯗꯤ ꯂꯦꯝꯍꯧꯔꯤꯕ ꯁꯔꯨꯛ ꯑꯗꯨꯅ ꯂꯩꯇ ꯂꯥꯏꯔ, ꯆꯥꯕ ꯊꯛꯄ ꯐꯪꯖꯗ꯭ꯔꯕ ꯂꯥꯏꯔꯕ ꯑꯉꯥꯡꯁꯤꯡꯗ ꯗꯥꯟ ꯇꯧꯊꯣꯛꯄꯤꯌꯨ꯫ ꯑꯩ ꯔꯥꯃꯦꯁ꯫'" ꯑꯁꯨꯝꯅ ꯁꯨꯁꯥꯏꯠ ꯅꯣꯠ ꯑꯗꯨꯗ ꯔꯥꯃꯦꯁꯀꯤ ꯋꯥꯍꯩꯁꯤꯡ ꯏꯔꯝꯃꯤ꯫ ꯄꯨꯂꯤꯁꯅ ꯋꯥꯐꯝ ꯑꯗꯨ ꯇꯥꯕꯗ ꯉꯛꯈꯤ ꯑꯃꯗꯤ ꯁꯨꯁꯥꯏꯠ ꯅꯣꯠ ꯑꯗꯨ ꯄꯨꯂꯤꯁꯅ ꯑꯃꯨꯛꯁꯨ ꯄꯥꯔꯝꯃꯤ꯫ "ꯑꯗꯨꯗꯤ ꯔꯥꯃꯦꯁꯀꯤ ꯃꯤꯁꯤ ꯑꯁꯤ ꯌꯥꯝꯅ ꯆꯤꯡꯅꯅꯤꯡꯉꯥꯏ ꯑꯣꯏꯕ ꯃꯤꯁꯤ ꯑꯃꯅꯤ꯫ ꯀꯔꯤꯒꯨꯝꯕ ꯊꯧꯗꯣꯛ ꯑꯃꯗ ꯃꯁꯥ ꯃꯊꯟꯇ ꯋꯥꯟꯊꯗꯨꯅ ꯅꯠꯇ꯭ꯔꯒ ꯕꯤꯄꯤ ꯋꯥꯡꯂꯛꯄꯗꯒꯤ ꯁꯤꯔꯤꯕ꯭ꯔꯥ ꯍꯥꯏꯅ ꯈꯟꯕꯅꯤ, ꯑꯗꯨꯕꯨ ꯃꯍꯥꯛꯅ ꯃꯍꯥꯛꯀꯤ ꯂꯟ ꯊꯨꯝꯁꯤ ꯃꯍꯥꯛꯀꯤ ꯅꯨꯄꯤꯒꯤ ꯃꯃꯤꯡ ꯄꯥꯟꯗ꯭ꯔꯤꯕꯁꯤ ꯀꯔꯤꯒꯤꯅꯣ? ꯃꯁꯤꯅ ꯇꯥꯛꯄꯗꯤ ꯃꯍꯥꯛꯀꯤ ꯅꯨꯄꯤꯒ ꯃꯥꯒ ꯃꯔꯤ ꯑꯁꯤ ꯐꯠꯇ꯭ꯔꯦ꯫ ꯑꯗꯨ ꯑꯣꯏꯔꯒꯗꯤ ꯃꯤꯁꯤ ꯑꯁꯤꯒꯤ ꯃꯇꯥꯡꯗ ꯃꯍꯥꯛꯀꯤ ꯅꯨꯄꯤꯅ ꯗꯥꯏꯇꯅꯤ ꯍꯥꯏꯅ ꯏꯔꯤꯕꯁꯤꯅꯗꯤ ꯃꯍꯥꯛꯀꯤ ꯅꯨꯄꯤꯅ ꯃꯍꯥꯛꯄꯨ ꯑꯣꯠꯄ ꯅꯩꯕ ꯅꯠꯇ꯭ꯔꯒ ꯅꯨꯄꯤ ꯑꯁꯤꯅ ꯍꯥꯠꯄ?" ꯄꯨꯂꯤꯁꯅ ꯋꯥꯐꯝ ꯑꯁꯤ ꯗꯣꯛꯇꯔ ꯑꯗꯨꯗ ꯍꯥꯏꯔꯝꯃꯤ꯫ ꯗꯣꯛꯇꯔ ꯑꯗꯨꯅ, "ꯏꯟꯁꯄꯦꯛꯇꯔ, ꯃꯤꯁꯤ ꯑꯁꯤ ꯃꯇꯧ ꯀꯔꯝꯅ ꯁꯤꯕꯅꯣ ꯍꯥꯏꯕꯁꯤ ꯍꯧꯖꯤꯛ ꯍꯧꯖꯤꯛ ꯑꯩꯈꯣꯏꯅ ꯍꯥꯏꯕꯗ ꯈꯖꯤꯛꯇꯪ ꯊꯨꯕ ꯊꯣꯛꯂꯅꯤ꯫ ꯑꯗꯨꯕꯨ ꯄꯣꯁꯃꯣꯔꯇꯦꯝꯒꯤ ꯔꯤꯄꯣꯔꯠꯁꯦ ꯑꯩꯈꯣꯏ ꯌꯥꯝ ꯊꯨꯅ ꯄꯤꯅꯕ ꯍꯣꯠꯅꯒꯦ꯫ ꯃꯇꯧ ꯀꯔꯝꯅ ꯁꯤꯕꯅꯣ ꯍꯥꯏꯕꯁꯤ ꯈꯪꯂꯕꯗꯤ ꯀꯦꯁ ꯑꯁꯤꯗ ꯈꯣꯝꯒꯠꯂꯤꯕ ꯅꯨꯡꯉꯥꯏꯅꯕ꯫" ꯑꯁꯨꯝꯅ ꯄꯨꯂꯤꯁꯅ ꯗꯣꯛꯇꯔꯒꯤ ꯋꯥꯐꯝ ꯑꯗꯨ ꯇꯥꯔꯕ ꯃꯇꯨꯡꯗ ꯆꯠꯈꯤꯔꯝꯃꯤ꯫ ꯅꯥꯀꯟ ꯑꯃꯔꯣꯝꯗꯅ ꯅꯨꯃꯤꯗꯥꯡ ꯋꯥꯏꯔꯝ ꯊꯦꯡꯖꯤꯜꯂꯛꯄ ꯃꯇꯝꯗ ꯗꯣꯛꯇꯔ ꯑꯗꯨꯅ ꯄꯨꯂꯤꯁꯇ ꯐꯣꯟ ꯇꯧꯔꯛꯈꯤ꯫ "ꯍꯜꯂꯣ ꯏꯟꯁꯄꯦꯛꯇꯔ, ꯔꯥꯃꯦꯁꯀꯤ ꯄꯣꯁꯃꯣꯔꯇꯦꯝꯒꯤ ꯔꯤꯄꯣꯔꯠ ꯂꯥꯛꯂꯦ꯫ ꯔꯤꯄꯣꯔꯠꯁꯤ ꯍꯣꯔꯦꯟ ꯂꯥꯛꯑꯒ ꯀꯂꯦꯛ ꯇꯧꯕꯤꯔꯣ, ꯑꯗꯨꯕꯨ ꯔꯤꯄꯣꯔꯠ ꯑꯁꯤꯒꯤ ꯃꯇꯥꯡꯗ ꯐꯣꯟꯗ ꯏꯟꯁꯄꯦꯛꯇꯔꯗ ꯄꯥꯎꯁꯤꯃꯇ ꯇꯝꯖꯅꯤꯡꯏ꯫" ꯃꯇꯝ ꯑꯗꯨꯗ ꯄꯨꯂꯤꯁꯅ ꯍꯥꯏꯈꯤ, "ꯗꯣꯛꯇꯔ, ꯇꯝꯕꯤꯌꯨ, ꯑꯩꯈꯣꯏꯁꯨ ꯂꯥꯛꯆꯒꯦ, ꯑꯗꯨꯕꯨ ꯀꯔꯤ ꯀꯔꯤ ꯔꯤꯄꯣꯔꯠꯇꯨꯗ ꯀꯔꯤ ꯄꯟꯕꯒꯦ?" "ꯔꯤꯄꯣꯔꯠꯁꯤꯒꯤ ꯃꯇꯨꯡ ꯏꯟꯅ ꯔꯥꯃꯦꯁ ꯑꯁꯤ ꯃꯈꯧꯔꯤ ꯃꯦꯠꯂꯒ ꯍꯥꯠꯄꯅꯤ꯫ ꯃꯍꯥꯛ ꯃꯁꯥ ꯃꯊꯟꯇ ꯁꯤꯖꯕ ꯅꯠꯇꯦ꯫ ꯆꯨꯝꯃꯤ, ꯃꯍꯥꯛꯀꯤ ꯃꯁꯥꯗ ꯌꯨꯒꯤ ꯆꯥꯡ ꯌꯥꯝꯅ ꯐꯪꯏ꯫ ꯅꯨꯃꯤꯠ ꯑꯗꯨꯗ ꯃꯍꯥꯛ ꯌꯨ ꯊꯛꯈꯤ꯫ ꯌꯨ ꯊꯛꯂꯕ ꯃꯇꯨꯡꯗ ꯃꯍꯥꯛꯁꯤ ꯃꯈꯧꯔꯤ ꯃꯦꯠꯇꯨꯅ ꯍꯥꯠꯄꯅꯤ ꯍꯥꯏꯕ ꯋꯥꯐꯝꯁꯤ ꯄꯣꯁꯃꯣꯔꯇꯦꯝꯒꯤ ꯑꯁꯦꯡꯕ ꯔꯤꯄꯣꯔꯠꯅꯤ꯫" "ꯌꯥꯝ ꯅꯨꯡꯉꯥꯏꯖꯔꯦ ꯗꯣꯛꯇꯔ꯫ ꯀꯦꯁ ꯑꯁꯤꯒꯤ ꯃꯇꯥꯡꯗ ꯂꯪꯂꯥ ꯂꯪꯖꯤꯟ ꯑꯃ ꯄꯤꯕꯤꯕ ꯑꯁꯤꯒꯤꯗꯃꯛ ꯗꯣꯛꯇꯔꯕꯨ ꯊꯥꯒꯠꯆꯔꯤ꯫ ꯃꯁꯤꯒꯤ ꯃꯈꯥ ꯇꯥꯕꯗꯤ ꯄꯨꯂꯤꯁ ꯑꯩꯈꯣꯏꯅ ꯇꯧꯖꯔꯒꯦ꯫" ꯄꯨꯂꯤꯁ ꯁ꯭ꯇꯦꯁꯟ ꯑꯗꯨꯗ ꯄꯨꯂꯤꯁ ꯑꯣꯐꯤꯁꯥꯔ ꯑꯗꯨꯅ ꯐꯝꯗꯨꯅ ꯃꯍꯥꯛꯀꯤ ꯄꯨꯂꯤꯁꯀꯤ ꯃꯤꯑꯣꯏꯁꯤꯡꯗ ꯍꯥꯏꯈꯤ, "ꯀꯦꯁ ꯑꯁꯤ ꯑꯔꯥꯏꯕ ꯑꯣꯏꯔꯣꯏꯗꯧꯔꯤ꯫ ꯃꯍꯥꯛꯀꯤ ꯅꯨꯄꯤꯅ ꯃꯍꯥꯛꯄꯨ ꯃꯈꯧꯔꯤ ꯃꯦꯠꯂꯒ ꯍꯥꯠꯄ ꯅꯠꯇ꯭ꯔꯒ ꯃꯤ ꯑꯇꯣꯞꯄ ꯑꯃꯒ ꯂꯣꯏꯅꯅ ꯃꯈꯧꯔꯤ ꯃꯦꯠꯂꯒ ꯍꯥꯠꯄ ꯍꯥꯏꯕꯁꯦ ꯃꯁꯤ ꯁꯣꯏꯗ꯭ꯔꯕ ꯋꯥꯐꯝꯅꯤ꯫ ꯑꯗꯨꯅ ꯑꯩꯈꯣꯏ ꯌꯥꯝ ꯃꯨꯟꯅ ꯊꯤꯖꯤꯟꯗꯕ ꯌꯥꯗꯕꯅꯤ꯫ ꯍꯧꯖꯤꯛ ꯀꯦꯁ ꯑꯁꯤ ꯃꯈꯥ ꯆꯠꯊꯗ꯭ꯔꯤꯉꯩꯗ ꯃꯍꯥꯛꯀꯤ ꯅꯨꯄꯤ ꯁꯨꯙꯥ ꯎꯅꯗꯨꯅ ꯀꯦꯁ ꯑꯁꯤꯒꯤ ꯃꯇꯥꯡꯗ ꯋꯥꯔꯤ ꯁꯥꯟꯅꯕ ꯇꯉꯥꯏ ꯐꯗ꯭ꯔꯦ꯫" ꯑꯁꯨꯝꯅ ꯔꯥꯃꯦꯁꯀꯤ ꯌꯨꯝꯗ ꯄꯨꯂꯤꯁ ꯂꯥꯛꯂꯝꯃꯤ꯫ ꯔꯥꯃꯦꯁꯀꯤ ꯌꯨꯝꯗ ꯂꯥꯛꯄ ꯃꯇꯝꯗ ꯔꯥꯃꯦꯁꯀꯤ ꯌꯨꯝ ꯑꯗꯨ ꯊꯣꯡ ꯂꯣꯜꯂꯝꯃꯤ꯫ ꯄꯨꯂꯤꯁꯅ ꯑꯉꯛꯄ ꯐꯥꯎꯈꯤ꯫ ꯌꯨꯝ ꯑꯁꯤꯒꯤ ꯌꯨꯝꯕꯨ ꯑꯃ ꯁꯤꯔꯕ ꯃꯇꯨꯡꯗ ꯌꯨꯝ ꯑꯁꯤꯗ ꯅꯨꯡꯉꯥꯏꯇꯕꯒꯤ ꯊꯧꯔꯝ ꯄꯥꯡꯊꯣꯛꯀꯗ꯭ꯔꯥ ꯍꯥꯏꯔꯒ, ꯌꯨꯝ ꯑꯁꯤꯗ ꯔꯥꯃꯦꯁꯅ ꯁꯤꯔꯕ ꯃꯇꯨꯡꯗ ꯁꯣ ꯂꯣꯟꯗꯨꯅ ꯂꯩꯕ ꯌꯨꯝ ꯑꯁꯤꯕꯨ ꯀꯔꯝꯕ ꯌꯨꯝꯅꯣꯅꯦ ꯁꯤꯕꯣ? ꯋꯥꯐꯝ ꯑꯁꯤꯗ ꯄꯨꯂꯤꯁꯅ ꯌꯥꯝꯅ ꯉꯛꯄ ꯐꯥꯎꯔꯝꯃꯤ꯫ ꯂꯩꯀꯥꯏꯒꯤ ꯃꯤꯁꯤꯡꯗ ꯄꯨꯂꯤꯁꯅ ꯍꯪꯕ ꯃꯇꯝꯗ, ꯃꯍꯥꯛ ꯔꯥꯃꯦꯁ ꯂꯩꯇ꯭ꯔꯕꯅꯤꯅ ꯃꯊꯟꯇ ꯃꯐꯝ ꯑꯁꯤꯗ ꯂꯩꯕ ꯅꯨꯡꯉꯥꯏꯇꯦ, ꯃꯔꯝ ꯑꯁꯤꯅ ꯃꯍꯥꯛ ꯃꯇꯝ ꯈꯔ ꯃꯍꯥꯛꯀꯤ ꯃꯄꯥꯝꯗ ꯂꯩꯔꯨꯒꯅꯤ ꯍꯥꯏꯕ ꯋꯥꯐꯝꯁꯦ ꯍꯥꯏꯔꯝꯂꯒ ꯆꯠꯈꯤ ꯍꯥꯏꯅ ꯂꯩꯀꯥꯏꯒꯤ ꯃꯤꯑꯣꯏꯁꯤꯡꯅ ꯇꯝꯈꯤ꯫ ꯃꯁꯤꯒꯤ ꯃꯇꯨꯡꯗ ꯂꯩꯀꯥꯏꯒꯤ ꯃꯤꯑꯣꯏꯁꯤꯡꯗꯒꯤ ꯁꯨꯙꯥꯒꯤ ꯅꯝꯕꯔ ꯂꯧꯈꯤ ꯑꯃꯗꯤ ꯁꯨꯙꯥꯒꯤ ꯂꯣꯀꯦꯁꯟꯁꯤꯡ ꯄꯨꯂꯤꯁꯅ ꯇ꯭ꯔꯦꯁ ꯇꯧꯕ ꯍꯧꯈꯤ꯫ ꯑꯁꯨꯝꯅ ꯄꯨꯂꯤꯁꯅ ꯄꯨꯂꯤꯁꯀꯤ ꯁ꯭ꯄꯥꯏꯁꯤꯡ ꯊꯥꯗꯣꯛꯇꯨꯅ ꯁꯨꯙꯥꯒꯤ ꯈꯣꯡꯒꯨꯜ ꯂꯤꯍꯟꯕ ꯃꯇꯝꯗ, ꯁꯨꯙꯥ ꯃꯍꯥꯛꯀꯤ ꯃꯄꯥꯝꯗ ꯂꯩꯇꯦ ꯍꯥꯏꯕ ꯋꯥꯐꯝ ꯈꯪꯂꯛꯈꯤ ꯑꯃꯗꯤ ꯄꯨꯂꯤꯁꯀꯤ ꯁ꯭ꯄꯥꯏ ꯑꯃꯅ ꯄꯨꯂꯤꯁ ꯏꯟꯁꯄꯦꯛꯇꯔ ꯑꯗꯨꯗ ꯐꯣꯟ ꯇꯧꯔꯛꯈꯤ꯫ "ꯍꯜꯂꯣ ꯁꯥꯔ, ꯑꯩ ꯕꯕ꯭ꯂꯨꯅꯤ꯫ ꯁꯥꯔ, ꯁꯨꯙꯥꯗꯤ ꯃꯄꯥꯝꯗ ꯂꯩꯁꯨ ꯂꯩꯔꯝꯗꯦ ꯁꯥꯔ꯫ ꯑꯗꯨ ꯃꯄꯥꯝꯒꯤ ꯃꯤꯗ ꯍꯪꯕꯗ ꯃꯍꯥꯛ ꯂꯥꯛꯀꯅꯤ ꯍꯥꯏꯅ ꯍꯥꯏꯕ꯭ꯔꯥ ꯍꯥꯏꯅ ꯍꯪꯕꯗꯁꯨ ꯃꯄꯥꯝꯗ ꯂꯥꯛꯀꯅꯤ ꯍꯥꯏꯕꯁꯨ ꯍꯥꯏꯗꯦ ꯍꯥꯏ꯫ ꯑꯗꯨꯒ ꯑꯩꯈꯣꯏꯅ ꯆꯤꯡꯅꯕꯗꯒꯤ ꯃꯍꯥꯛꯀꯤ ꯈꯣꯡꯒꯨꯜꯁꯦ ꯑꯃꯨꯛ ꯂꯤꯕ ꯃꯇꯝꯗ, ꯂꯩꯀꯥꯏꯅ ꯅꯤꯝꯕꯨ ꯅꯤꯝꯕꯨ ꯉꯥꯡꯅꯕ ꯃꯍꯥꯛꯀ ꯇꯤꯟꯅꯕ ꯅꯤꯈꯤꯜ ꯍꯥꯏꯔꯤꯕ ꯑꯉꯥꯡꯗꯨꯁꯨ ꯃꯌꯨꯝꯗ ꯂꯩꯇꯦ ꯍꯥꯏꯅ ꯇꯥꯕꯗꯒꯤ, ꯃꯈꯣꯏ ꯑꯅꯤꯒꯤ ꯈꯣꯡꯒꯨꯜꯁꯦ ꯂꯤꯕ ꯃꯇꯝꯗ, ꯁꯥꯔ, ꯃꯈꯣꯏ ꯚꯔꯥꯗ ꯅꯤꯈꯤꯜ ꯑꯃꯗꯤ ꯁꯨꯙꯥ ꯄꯨꯟꯅ ꯚꯔꯥ ꯑꯃꯗ ꯂꯩꯃꯤꯟꯅꯔꯦ ꯍꯥꯏꯕꯁꯦ, ꯁꯥꯔ, ꯑꯁꯦꯡꯕ ꯋꯥꯐꯝꯅꯤ꯫ ꯁꯥꯔ, ꯑꯩ ꯄꯥꯎꯁꯤ ꯁꯥꯔꯗ ꯇꯝꯖꯒꯦꯅ ꯇꯧꯕꯅꯤ꯫ ꯁꯥꯔ, ꯃꯈꯣꯏꯅ ꯚꯔꯥꯗ ꯂꯩꯕ ꯃꯑꯣꯡ ꯃꯗꯨ ꯎꯔꯗꯤ, ꯁꯥꯔ, ꯄꯨꯔꯥ ꯑꯉꯛꯄ ꯑꯣꯏꯒꯅꯤ, ꯁꯥꯔ꯫ ꯐꯔꯦ, ꯐꯔꯦ, ꯕꯕ꯭ꯂꯨ꯫ ꯃꯈꯣꯏꯅ ꯂꯩ ꯍꯥꯏꯕ ꯑꯦꯗ꯭ꯔꯦꯁꯇꯣ ꯑꯩꯈꯣꯏꯗ ꯑꯝꯇ ꯄꯤꯔꯛꯑꯣ꯫ ꯑꯗꯨꯒ ꯑꯦꯗ꯭ꯔꯦꯁ ꯑꯗꯨꯗ ꯃꯈꯣꯏꯕꯨ ꯀꯧꯈꯠꯂꯒ ꯋꯥꯔꯤ ꯑꯁꯦꯡꯕꯁꯤ ꯃꯈꯣꯏꯕꯨ ꯂꯤꯍꯜꯂꯁꯤ꯫ ꯑꯁꯨꯝꯅ ꯄꯨꯂꯤꯁ ꯏꯟꯁꯄꯦꯛꯇꯔ ꯑꯗꯨꯅ ꯃꯈꯣꯏꯅ ꯚꯔꯥ ꯂꯧꯗꯨꯅ ꯂꯩ ꯍꯥꯏꯕ ꯃꯐꯝ ꯑꯗꯨ ꯃꯈꯣꯏꯒꯤ ꯄꯨꯂꯤꯁꯀꯤ ꯁꯤꯄꯥꯏ ꯑꯗꯨꯗꯒꯤ ꯂꯧꯔꯝꯃꯤ ꯑꯃꯗꯤ ꯃꯐꯝ ꯑꯗꯨꯗ ꯆꯠꯇꯨꯅ ꯁꯨꯙꯥ ꯑꯃꯗꯤ ꯅꯤꯈꯤꯜ ꯚꯔꯥꯒꯤ ꯌꯨꯝ ꯑꯃꯗꯒꯤ ꯐꯥꯈꯤꯔꯝꯃꯤ꯫ ꯑꯁꯨꯝꯅ ꯐꯥꯔꯕ ꯃꯇꯨꯡꯗ ꯄꯨꯂꯤꯁ ꯀꯁꯇꯗꯤꯗ ꯄꯨꯔꯛꯇꯨꯅ ꯃꯈꯣꯏ ꯏꯟꯇꯔꯣꯒꯦꯁꯟ ꯆꯠꯊꯔꯝꯃꯤ꯫ ꯃꯦꯗꯥꯝ ꯁꯨꯙꯥ, ꯌꯦꯡꯕꯗ ꯁꯛ ꯆꯨ ꯋꯥꯠꯇ꯭ꯔꯕꯤ, ꯆꯨꯡ ꯐꯤꯔꯥꯟ ꯆꯥꯔꯕꯤ, ꯅꯁꯛ ꯅꯇꯧ ꯑꯗꯨꯛ ꯐꯖꯈ꯭ꯔꯕꯤ, ꯅꯨꯡꯁꯤꯔꯕ ꯅꯆꯥꯅꯨꯄꯤ ꯑꯃ ꯑꯃꯗꯤ ꯑꯦꯌꯔ ꯐꯣꯔꯁꯇ ꯁꯔꯖꯟ ꯑꯣꯏꯅ ꯊꯕꯛ ꯇꯧꯔꯤꯕ ꯇꯣꯂꯣꯞ ꯆꯥꯎꯅ ꯆꯥꯔꯕ ꯅꯍꯥꯛꯀꯤ ꯅꯨꯄꯥ ꯑꯃ, ꯐꯖꯔꯕ ꯅꯌꯨꯝ ꯅꯀꯩ, ꯑꯋꯥꯠꯄ ꯑꯃꯠꯇ ꯂꯩꯇ꯭ꯔꯕ ꯅꯨꯄꯤ ꯑꯃꯅ ꯀꯔꯝꯕ ꯑꯍꯦꯟꯕ ꯄꯥꯝꯗꯨꯅ ꯏꯟꯈꯠꯂꯛꯂꯤꯕ ꯅꯨꯄꯥ ꯃꯆꯥ ꯑꯃꯕꯨ ꯐꯥꯔꯒ ꯅꯪꯒꯤ ꯄꯨꯟꯁꯤ ꯈꯣꯡꯂꯣꯏ ꯁꯦꯝꯕ ꯌꯥꯒꯗ꯭ꯔꯅꯦ? ꯃꯇꯝ ꯑꯗꯨꯗ ꯁꯨꯙꯥꯅ ꯍꯥꯏꯈꯤꯔꯝꯃꯤ, "ꯍꯥꯏꯕꯤꯔꯤꯕ ꯋꯥꯐꯝꯗꯨ ꯀꯔꯤꯅꯣ? ꯑꯩ ꯌꯨꯝ ꯀꯩ ꯄꯥꯜꯂꯕ ꯅꯨꯄꯤꯅꯤ꯫ ꯑꯩꯅ ꯑꯩꯒꯤ ꯏꯄꯨꯔꯣꯏꯕ ꯍꯥꯠꯄ ꯅꯠꯇꯦ꯫ ꯅꯈꯣꯏꯅ ꯑꯩꯉꯣꯟꯗ ꯍꯥꯏꯅꯤꯡꯂꯤꯕꯁꯤ ꯀꯔꯤꯅꯣ?" ꯃꯇꯝ ꯑꯗꯨꯗ ꯄꯨꯂꯤꯁ ꯑꯣꯐꯤꯁꯥꯔꯗꯨꯅ ꯍꯥꯏꯈꯤ, "ꯑꯩꯈꯣꯏꯅ ꯈꯪꯉꯤꯅꯦ ꯃꯦꯗꯥꯝ ꯁꯨꯙꯥ, ꯅꯍꯥꯛꯀꯤ ꯅꯨꯄꯥ ꯋꯥꯟꯊꯗꯨꯅ ꯇꯥꯕ ꯂꯩꯕ ꯃꯇꯝꯗ, ꯅꯍꯥꯛꯀꯤ ꯅꯨꯄꯥ ꯋꯥꯟꯊꯕꯗꯨ ꯍꯣꯁꯄꯤꯇꯥꯜꯗ ꯊꯨꯅ ꯄꯨꯕꯒꯤ ꯃꯍꯨꯠꯇ ꯅꯪꯅ ꯅꯤꯈꯤꯜꯗ ꯐꯣꯟ ꯀꯌꯥꯔꯛ ꯇꯧꯏ ꯍꯥꯏꯕ ꯑꯩꯈꯣꯏ ꯅꯪꯒꯤ ꯀꯣꯜ ꯂꯣꯏꯅꯃꯛ ꯑꯩꯈꯣꯏꯅ ꯇ꯭ꯔꯦꯁ ꯇꯧꯔꯕꯅꯤꯅꯦ꯫ ꯅꯪꯒꯤ ꯀꯣꯜ ꯔꯦꯀꯣꯔꯗꯇꯒꯤ ꯂꯣꯏꯅ ꯈꯪꯕ ꯉꯝꯂꯕꯅꯦ꯫ ꯑꯁꯦꯡꯕꯁꯤꯡꯗꯨ ꯂꯣꯏꯅ ꯍꯥꯏꯗꯣꯛ꯫" "ꯃꯦꯗꯥꯝ ꯁꯨꯙꯥ, ꯀꯔꯤꯁꯨ ꯀꯥꯟꯅꯔꯣꯏꯗ꯫ ꯑꯩꯈꯣꯏꯒꯤ ꯅꯨꯄꯤ ꯍꯕꯜꯗꯥꯔ ꯒꯤꯇꯥ ꯀꯧꯔꯒ ꯆꯩ ꯃꯔꯝ ꯑꯍꯨꯝ ꯃꯔꯤꯗꯪ ꯊꯝꯕꯗ ꯑꯁꯦꯡꯕ ꯂꯣꯏꯅ ꯍꯥꯏꯗꯣꯔꯛꯀꯅꯤ꯫ ꯒꯤꯇꯥ, ꯃꯦꯗꯥꯝꯁꯤ ꯃꯆꯤꯟ ꯁꯦꯡꯗ꯭ꯔꯦꯅꯦꯍꯦ꯫ ꯃꯆꯤꯟ ꯁꯦꯡꯅꯅꯕ, ꯑꯁꯦꯡ ꯑꯁꯦꯡꯕ ꯍꯥꯏꯅꯅꯕ ꯑꯩꯈꯣꯏꯒꯤ ꯆꯩ ꯑꯃ ꯂꯩꯗꯥꯏ? ꯆꯩꯗꯨ ꯄꯨꯔꯛꯂꯒ ꯅꯪꯒꯤ ꯍꯧꯅꯕꯤꯗꯣ ꯑꯃꯨꯛꯇ ꯇꯧꯔꯨ ꯂꯥꯎꯗꯅ꯫" ꯑꯁꯨꯝꯅ ꯍꯥꯏꯕ ꯃꯇꯝꯗ ꯄꯨꯂꯤꯁ ꯅꯨꯄꯤ ꯍꯕꯜꯗꯥꯔ ꯒꯤꯇꯥ ꯂꯥꯛꯂꯝꯃꯤ ꯑꯃꯗꯤ ꯈꯨꯗꯥꯡ ꯄꯥꯏꯗꯨꯅ ꯆꯤꯡꯈꯠꯀꯦ ꯇꯧꯕ ꯃꯇꯝꯗ ꯁꯨꯙꯥꯅ ꯍꯥꯏꯔꯛꯈꯤꯔꯝꯃꯤ, "ꯌꯥꯔꯦ, ꯌꯥꯔꯦ, ꯑꯁꯦꯡꯕꯗꯣ ꯑꯩ ꯍꯥꯏꯒꯦ꯫ ꯃꯥꯅꯦ, ꯑꯩꯒꯤ ꯅꯨꯄꯥ ꯔꯥꯃꯦꯁ ꯑꯩꯅ ꯍꯥꯠꯄꯅꯤ꯫ ꯏꯁꯛ ꯏꯇꯧ ꯐꯖꯔꯕꯤ, ꯆꯨꯡ ꯐꯤꯔꯥꯟ ꯆꯥꯔꯕꯤ ꯅꯨꯄꯤ ꯑꯃꯕꯨ ꯌꯨꯝꯗ ꯂꯩꯔꯕꯁꯨ ꯑꯩꯒꯤ ꯏꯄꯨꯔꯣꯏꯕꯅ ꯑꯩꯕꯨ ꯊꯧꯋꯥ ꯁꯥꯗꯦ꯫ ꯑꯩꯒꯤ ꯈꯨꯠꯇ ꯁꯦꯜ ꯃꯔꯥꯡ ꯀꯥꯏꯅ ꯃꯍꯥꯛꯅ ꯄꯨꯁꯤꯜꯂꯛꯂꯕꯁꯨ ꯑꯩꯒꯤ ꯏꯐꯝꯗꯗꯤ ꯃꯍꯥꯛꯀꯤ ꯅꯨꯡꯁꯤꯕ ꯑꯃꯠꯇ ꯐꯪꯗꯦ꯫ ꯑꯍꯥꯟꯕ ꯅꯨꯡꯁꯤꯅꯕ ꯍꯧꯔꯛꯄꯗꯗꯤ ꯔꯥꯃꯦꯁꯅ ꯑꯩꯕꯨ ꯌꯥꯝꯅ ꯅꯨꯡꯁꯤꯕꯤꯔꯝꯃꯤ꯫ ꯑꯗꯨꯕꯨ ꯃꯍꯥꯛꯅ ꯃꯍꯥꯛꯀꯤ ꯊꯕꯛ ꯑꯁꯤ ꯇꯧꯈꯤꯕ ꯃꯇꯨꯡꯗꯒꯤꯗꯤ ꯃꯍꯥꯛꯀꯤ ꯊꯕꯛꯇ ꯍꯦꯟꯅ ꯃꯍꯥꯛꯅ ꯃꯥꯏ ꯂꯨꯞꯁꯤꯟꯗꯨꯅ ꯂꯩꯈꯤ꯫ ꯃꯁꯤꯅ ꯃꯔꯝ ꯑꯣꯏꯔꯒ ꯑꯩꯒꯤ ꯄꯨꯟꯁꯤꯗ ꯅꯨꯡꯁꯤ ꯅꯨꯡꯉꯣꯟ ꯍꯥꯏꯕꯗꯨ ꯑꯁꯨꯝ ꯂꯥꯞꯁꯤꯜꯂꯛꯈꯤ꯫ ꯌꯨꯝꯒꯤ ꯃꯧ ꯍꯥꯏꯕꯗꯤ ꯌꯨꯝꯗ ꯑꯉꯥꯡ ꯑꯃ ꯂꯩꯔꯒ ꯑꯉꯥꯡ ꯑꯗꯨꯕꯨ ꯁꯦꯟꯅꯔꯒ ꯑꯗꯨꯃꯛ ꯂꯩꯒꯗꯕꯅꯤ ꯍꯥꯏꯕ ꯋꯥꯐꯝꯁꯦ ꯑꯩꯒꯤ ꯊꯃꯣꯏꯅ ꯌꯥꯗꯦ꯫ ꯃꯇꯝ ꯄꯨꯝꯅꯃꯛꯇ ꯑꯩꯅ ꯑꯩꯒꯤ ꯊꯃꯣꯏꯒꯤ ꯅꯨꯡꯁꯤꯕ ꯑꯩꯅ ꯊꯤꯈꯤ꯫ ꯑꯩꯅ ꯊꯤꯔꯛꯄ ꯑꯩꯒꯤ ꯊꯃꯣꯏꯒꯤ ꯅꯨꯡꯁꯤꯕꯗꯣ ꯑꯩꯅ ꯅꯤꯈꯤꯜꯗꯒꯤ ꯐꯪꯕ ꯉꯝꯈꯤ꯫ ꯑꯁꯨꯝꯅ ꯑꯩꯒ ꯅꯤꯈꯤꯜꯒ ꯃꯔꯤ ꯂꯩꯅꯔꯛꯈꯤ꯫ ꯊꯣꯛꯈꯤꯕ ꯊꯧꯗꯣꯛ ꯑꯃꯗ ꯑꯩꯒꯤ ꯒꯥꯔꯤꯅ ꯃꯍꯥꯛꯄꯨ ꯊꯦꯡꯈꯤꯕꯗꯒꯤ ꯑꯩꯅ ꯅꯤꯈꯤꯜꯕꯨ ꯎꯔꯨꯕ ꯃꯇꯝꯗ ꯑꯩꯅ ꯅꯤꯈꯤꯜꯕꯨ ꯅꯨꯡꯁꯤꯖꯈꯤ ꯑꯃꯗꯤ ꯃꯍꯥꯛꯄꯨ ꯑꯩꯅ ꯒꯥꯔꯤ ꯊꯦꯡꯕꯒꯤ ꯈꯨꯗꯣꯡꯆꯥꯕ ꯂꯧꯔꯒ ꯃꯍꯥꯛꯀꯤ ꯃꯌꯨꯝꯗ ꯇꯣꯏꯅ ꯆꯠꯇꯨꯅ ꯃꯍꯥꯛꯄꯨ ꯇ꯭ꯌꯨꯁꯟ ꯇꯧꯈꯤ꯫ ꯃꯁꯤꯒꯤ ꯃꯇꯨꯡꯗꯒꯤ ꯏꯕꯥꯅꯤ ꯇꯞꯅ ꯇꯞꯅ ꯅꯨꯡꯁꯤꯅꯔꯛꯈꯤ꯫ ꯅꯨꯡꯁꯤꯅꯔꯛꯈꯤꯕꯅ ꯏꯕꯥꯅꯤ ꯑꯔꯣꯟꯕ ꯃꯔꯤ ꯂꯩꯔꯛꯈꯤ꯫ ꯅꯤꯈꯤꯜ ꯑꯃꯗꯤ ꯑꯩꯒꯤ ꯑꯔꯣꯟꯕ ꯃꯔꯤ ꯑꯁꯤ ꯔꯥꯃꯦꯁꯅ ꯈꯪꯂꯛꯈꯤ꯫ ꯔꯥꯃꯦꯁꯅ ꯈꯪꯂꯛꯄꯗ ꯅꯠꯇꯅ ꯂꯩꯀꯥꯏ ꯑꯃꯗꯤ ꯂꯝꯗꯝ ꯑꯁꯤꯒꯤ ꯃꯤꯌꯥꯝꯅ ꯉꯥꯡꯅꯕ ꯍꯧꯔꯛꯄꯗꯒꯤ ꯏꯕꯥꯅꯤꯒꯤ ꯄꯨꯟꯁꯤꯗ ꯌꯦꯠꯄ ꯔꯥꯃꯦꯁꯄꯨ ꯂꯣꯏꯁꯤꯟꯕ ꯍꯥꯏꯕꯁꯤ ꯅꯤꯈꯤꯜ ꯑꯃꯗꯤ ꯑꯩꯒ ꯄ꯭ꯂꯥꯟ ꯇꯧꯈꯤ꯫ ꯑꯁꯨꯝꯅ ꯅꯣꯡꯃ ꯅꯨꯃꯤꯗꯥꯡ ꯋꯥꯏꯔꯝ ꯑꯃ ꯑꯩꯅ ꯂꯥꯛꯄ ꯃꯇꯝꯗ ꯃꯍꯥꯛ ꯌꯨ ꯉꯥꯎꯗꯨꯅ ꯂꯩꯔꯝꯃꯤ꯫ ꯑꯁꯨꯝꯅ ꯌꯨ ꯉꯥꯎꯗꯨꯅ ꯃꯍꯥꯛꯅ ꯂꯩꯔꯤꯉꯩ ꯃꯇꯝꯗ ꯑꯩꯅ ꯏꯁꯤꯡ ꯒ꯭ꯂꯥꯁ ꯑꯃꯗ ꯃꯍꯥꯛꯄꯨ ꯋꯥꯟꯊꯅꯅꯕ ꯍꯤꯗꯥꯛ ꯍꯥꯞꯆꯤꯜꯂꯒ ꯃꯍꯥꯛꯅ ꯌꯨ ꯉꯥꯎꯔꯤꯉꯩꯗ ꯅꯝꯗꯨꯅ ꯄꯤꯊꯛꯈꯤ꯫ ꯃꯍꯥꯛꯅ ꯈꯔ ꯊꯛꯄ ꯍꯧꯔꯒ ꯒ꯭ꯂꯥꯁ ꯑꯗꯨ ꯂꯩꯃꯥꯏꯗ ꯂꯪꯊꯣꯛꯇꯨꯅ ꯊꯨꯒꯥꯏꯈꯤ ꯑꯃꯗꯤ ꯃꯍꯥꯛꯅ ꯑꯩꯉꯣꯟꯗ ꯉꯥꯡꯂꯝꯂꯒ ꯑꯁꯨꯝꯅ ꯋꯥ ꯉꯥꯡꯂꯝꯕꯗꯒꯤ ꯂꯩꯃꯥꯏꯗ ꯋꯥꯟꯊꯈꯤ꯫ ꯃꯐꯝ ꯑꯗꯨꯗ ꯑꯩꯅ ꯁꯣꯐꯥ ꯃꯊꯛꯇ ꯅꯤꯡꯊꯤꯖꯅ ꯃꯍꯥꯛꯄꯨ ꯊꯝꯈꯤ ꯑꯃꯗꯤ ꯑꯩꯅ ꯅꯤꯈꯤꯜꯗ ꯀꯣꯜ ꯇꯧꯈꯤꯔꯝꯃꯤ꯫ "ꯅꯤꯈꯤꯜ, ꯍꯧꯖꯤꯛꯇꯤ ꯄ꯭ꯂꯥꯟ ꯄꯨꯝꯅꯃꯛ ꯃꯥꯏ ꯄꯥꯛꯂꯦ꯫ ꯑꯩꯅ ꯃꯍꯥꯛꯄꯨ ꯋꯥꯟꯊꯅꯅꯕ ꯍꯤꯗꯥꯛꯇꯨ ꯄꯤꯊꯛꯈ꯭ꯔꯦ꯫ ꯑꯗꯣ ꯅꯪ ꯑꯩꯈꯣꯏꯗ ꯑꯃꯨꯛꯇꯪ ꯂꯥꯛꯑꯣ꯫ ꯀꯅꯥꯃꯠꯇ ꯎꯗꯅ, ꯀꯅꯥꯝꯇ ꯈꯪꯍꯟꯗꯅ ꯆꯪꯉꯛꯑꯣ꯫ ꯑꯗꯨ ꯊꯕꯛꯁꯦ ꯑꯩ ꯏꯊꯟꯗꯗꯤ ꯄꯥꯡꯊꯣꯛꯄ ꯉꯝꯂꯣꯏ꯫ ꯏꯕꯥꯅꯤꯅ ꯄꯥꯡꯊꯣꯛꯇ꯭ꯔꯕꯗꯤ ꯅꯪ ꯈꯔ ꯊꯨꯅ ꯂꯥꯛꯑꯣ꯫" ꯑꯁꯨꯝꯅ ꯃꯍꯥꯛꯅ ꯅꯤꯈꯤꯜꯕꯨ ꯀꯧꯈꯤꯔꯝꯃꯤ ꯑꯃꯗꯤ ꯅꯤꯈꯤꯜ ꯑꯃꯗꯤ ꯃꯈꯣꯏ ꯑꯅꯤ ꯆꯪꯗꯨꯅ ꯃꯍꯥꯛꯀꯤ ꯃꯈꯧꯔꯤ ꯃꯦꯠꯈꯥꯏꯔꯕ ꯃꯇꯨꯡꯗ, ꯋꯥꯁꯔꯨꯝꯗ ꯊꯥꯡꯖꯤꯟꯗꯨꯅ ꯊꯝꯂꯕ ꯃꯇꯨꯡꯗ, ꯅꯤꯈꯤꯜ ꯆꯠꯍꯟꯈ꯭ꯔꯕ ꯃꯇꯨꯡꯗ, ꯂꯩꯀꯥꯏꯒꯤ ꯃꯤ ꯇꯥꯅꯅꯕ ꯀꯧ ꯀꯧꯗꯨꯅ ꯀꯞꯂꯕ ꯃꯇꯨꯡꯗ, ꯂꯩꯀꯥꯏꯒꯤ ꯃꯤꯑꯣꯏꯁꯤꯡ ꯆꯪꯂꯛꯇꯨꯅ ꯍꯣꯁꯄꯤꯇꯥꯜꯗ ꯄꯨꯈꯠꯂꯕ ꯃꯇꯨꯡꯗ, ꯃꯔꯤ ꯃꯇꯥꯒꯤ ꯃꯤꯑꯣꯏꯁꯤꯡꯗ ꯄꯥꯎ ꯄꯤꯈꯤꯕꯅꯤ ꯍꯥꯏꯕ ꯑꯁꯦꯡꯕ ꯋꯥꯐꯝꯁꯤꯡ ꯍꯥꯏꯔꯛꯈꯤ꯫ ꯃꯦꯗꯥꯝ ꯁꯨꯙꯥ, ꯍꯧꯖꯤꯛꯇꯤ ꯑꯁꯦꯡꯕꯁꯨ ꯂꯣꯏꯅ ꯍꯥꯏꯔꯕꯅꯤꯅ, ꯍꯧꯖꯤꯛ ꯃꯈꯥ ꯇꯥꯕꯗꯤ ꯑꯥꯏꯟꯅ ꯑꯃꯨꯛ ꯅꯍꯥꯛꯀꯤ ꯅꯊꯛꯇ ꯀꯔꯤ ꯀꯔꯤ ꯆꯩꯔꯥꯛ ꯄꯤꯔꯛꯀꯗꯒꯦ ꯍꯥꯏꯕꯗꯨ ꯌꯦꯡꯃꯤꯟꯅꯔꯁꯤ꯫ ꯅꯨꯡꯉꯥꯏꯔꯕ, ꯑꯋꯥꯠꯄ ꯂꯩꯇ꯭ꯔꯕ ꯅꯪꯒꯤ ꯌꯨꯝꯗ, ꯅꯪꯒꯤ ꯁꯦꯟ ꯊꯣꯛꯂꯕ ꯅꯪꯒꯤ ꯅꯄꯨꯔꯣꯏꯕ, ꯅꯨꯡꯁꯤꯔꯕ ꯅꯆꯥꯅꯨꯄꯤ, ꯍꯧꯖꯤꯛꯇꯤ ꯄꯨꯝꯅꯃꯛ ꯀꯥꯏꯅꯕ ꯇꯥꯔꯦ꯫ ꯖꯦꯜ ꯃꯅꯨꯡꯗ ꯅꯪꯒꯤ ꯅꯨꯡꯁꯤꯔꯕ ꯅꯤꯈꯤꯜꯒ ꯇꯣꯉꯥꯟ ꯇꯣꯉꯥꯟꯕ ꯀꯥ ꯑꯃꯗ ꯂꯩꯃꯤꯟꯅꯗꯨꯅ ꯅꯄꯨꯟꯁꯤ ꯆꯨꯞꯄ ꯖꯦꯜꯗ ꯅꯍꯥ ꯑꯣꯏꯕꯒꯤ ꯐꯖꯕ, ꯏꯟꯈꯠꯂꯛꯄꯒꯤ ꯐꯖꯕ ꯄꯨꯝꯅꯃꯛ ꯖꯦꯜ ꯃꯅꯨꯡꯗ ꯃꯥꯡꯍꯟꯕ ꯇꯥꯕꯅꯤꯅꯦ꯫ ꯃꯁꯤꯗꯤ ꯅꯈꯣꯏꯅ ꯇꯧꯔꯨꯕ ꯐꯣꯜꯗꯨꯒꯤ ꯅꯁꯥꯅ ꯐꯪꯖꯕ ꯗꯟꯗꯤ ꯑꯣꯏꯕ ꯇꯥꯕꯅꯤꯅꯦ꯫ ꯅꯨꯡꯉꯥꯏꯇ꯭ꯔꯤꯕꯗꯤ ꯄꯤꯛꯂꯤꯕ ꯅꯆꯥꯅꯨꯄꯤ ꯑꯗꯨꯒꯤꯗꯃꯛꯇꯅꯤ꯫ ꯑꯗꯨꯕꯨ ꯊꯣꯏꯅ ꯋꯥꯅꯤꯡꯉꯥꯏ ꯂꯩꯇꯦ꯫ ꯅꯪꯒꯨꯝꯕ ꯃꯇꯤꯛ ꯆꯥꯗꯕꯤ ꯃꯃꯥ ꯑꯃꯅ ꯃꯆꯥ ꯑꯗꯨꯕꯨ ꯄꯨꯟꯁꯤ ꯆꯨꯞꯄ ꯁꯦꯟꯅꯒꯗꯕ ꯁꯔꯨꯛꯄꯨꯗꯤ ꯅꯪꯒꯤ ꯅꯄꯨꯔꯣꯏꯕꯅ ꯌꯦꯡꯉꯨ, ꯆꯦ ꯑꯁꯤꯗ ꯏꯔꯝꯂꯤꯁꯦ ꯅꯪ ꯄꯥꯎ꯫ ꯆꯦ ꯑꯁꯤꯗ ꯀꯔꯤ ꯍꯥꯏꯅ ꯏꯔꯝꯃꯤ ꯅꯪꯗꯤ ꯈꯪꯗꯦ꯫ ꯅꯪꯒꯤ ꯅꯄꯨꯔꯣꯏꯕꯅ ꯈꯪꯉꯤ꯫ ꯅꯣꯡꯃꯗꯤ ꯅꯪꯅ ꯅꯪꯒꯤ ꯅꯄꯨꯔꯣꯏꯕꯁꯦ ꯁꯣꯏꯗꯅ ꯍꯥꯠꯀꯅꯤ ꯍꯥꯏꯕꯁꯤ ꯅꯪꯒꯤ ꯅꯄꯨꯔꯣꯏꯕ ꯔꯥꯃꯦꯁꯅ ꯈꯪꯉꯤ꯫ ꯑꯁꯨꯝꯅ ꯃꯥꯡꯖꯧꯅꯅ ꯃꯍꯥꯛꯅ ꯆꯦ ꯑꯃ ꯏꯊꯣꯛꯂꯒ ꯃꯍꯥꯛꯀꯤ ꯐꯨꯔꯤꯠꯈꯥꯎꯗ ꯍꯥꯞꯂꯝꯃꯤ꯫ ꯑꯩꯅ ꯁꯤꯔꯕꯗꯤ, ꯑꯩꯅ ꯁꯤꯕꯒꯤ ꯃꯔꯝ ꯑꯩꯒꯤ ꯅꯨꯄꯤ ꯁꯨꯙꯥꯅꯅꯤ꯫ ꯑꯩꯒꯤ ꯂꯩꯖꯔꯤꯕ ꯌꯥꯝꯈ꯭ꯔꯕ ꯁꯝꯄꯇꯤ ꯄꯨꯝꯅꯃꯛ ꯑꯩꯒꯤ ꯏꯆꯥꯅꯨꯄꯤꯗ ꯇꯪꯈꯥꯏ ꯑꯃ ꯄꯤꯕꯤꯌꯨ꯫ ꯂꯦꯝꯍꯧꯔꯤꯕ ꯁꯔꯨꯛ ꯑꯗꯨꯅ ꯃꯃꯥ ꯃꯄꯥ ꯂꯩꯖꯗ꯭ꯔꯕ ꯂꯥꯏꯔꯕ ꯑꯉꯥꯡꯁꯤꯡꯒꯤꯗꯃꯛꯇ ꯀꯠꯊꯣꯛꯎ꯫ ꯅꯪꯒꯤ ꯅꯨꯄꯥꯅ ꯏꯔꯝꯂꯤꯁꯤ ꯎꯔꯦꯗꯅꯁꯦ, ꯅꯪ ꯄꯥꯎꯁꯦ꯫ ꯍꯧꯖꯤꯛꯇꯤ ꯅꯪꯒꯤꯅꯦ ꯍꯥꯏꯕꯗ ꯀꯔꯤꯒꯨꯝꯕ ꯁꯔꯨꯛ ꯑꯃꯠꯇ ꯂꯩꯇ꯭ꯔꯦ꯫ ꯑꯁꯨꯝꯅ ꯄꯨꯂꯤꯁꯅ ꯍꯥꯏꯈꯤꯔꯝꯃꯤ꯫ ꯉꯁꯤꯒꯤ ꯀꯦꯁ ꯑꯁꯤꯗꯒꯤ ꯑꯗꯣꯝꯅ ꯀꯔꯤ ꯀꯔꯤ ꯂꯧꯁꯤꯟꯕꯤꯕ ꯌꯥꯕꯒꯦ ꯂꯧꯁꯤꯟꯕꯤꯌꯨ꯫ ꯃꯤꯑꯣꯏꯕꯒꯤ ꯍꯛꯆꯥꯡꯗ ꯂꯩꯕ ꯐꯖꯕ ꯃꯇꯝ ꯄꯨꯝꯅꯃꯛꯀꯤ ꯅꯠꯇꯦ꯫ ꯃꯤꯑꯣꯏꯕꯒꯤ ꯇꯥꯡꯀꯛꯇ ꯑꯉꯥꯡ ꯑꯣꯏꯔꯛꯄ, ꯅꯍꯥ ꯑꯣꯏꯔꯛꯄ, ꯏꯟꯈꯠꯂꯛꯄ, ꯐꯖꯕꯒꯤ ꯃꯇꯝ, ꯃꯃꯥ ꯑꯣꯏꯔꯛꯄ, ꯑꯍꯜ ꯑꯣꯏꯔꯛꯄ, ꯑꯃꯨꯛ ꯁꯤꯕꯒꯤ ꯃꯇꯝ꯫ ꯇꯥꯏꯕꯪ ꯃꯤꯑꯣꯏꯕꯒꯤ ꯈꯣꯡꯆꯠꯇ ꯇꯥꯡꯀꯛ ꯇꯥꯡꯀꯛ ꯀꯌꯥ ꯑꯁꯤꯒꯤ ꯃꯅꯨꯡꯗ ꯇꯥꯡꯀꯛ ꯀꯌꯥ ꯃꯔꯨꯝꯅꯤ꯫ ꯑꯗꯨꯕꯨ ꯏꯟꯈꯠꯂꯛꯄ ꯃꯇꯝꯒꯤ ꯐꯖꯕꯕꯨ ꯃꯇꯝ ꯄꯨꯝꯅꯃꯛꯇ ꯂꯦꯡꯗꯅ ꯂꯩꯒꯅꯤ ꯍꯥꯏꯕ ꯋꯥꯐꯝꯁꯤꯗꯤ ꯑꯆꯨꯝꯕ ꯅꯠꯇꯦ꯫ ꯐꯖꯕꯗꯤ ꯃꯇꯝ ꯈꯔ ꯈꯛꯇꯒꯤꯅꯤ, ꯏꯁꯣꯔꯅ ꯁꯦꯝꯕꯅꯤ, ꯈꯔ ꯂꯩꯔꯒ ꯆꯠꯈꯤꯒꯅꯤ꯫ ꯈꯨꯏꯖꯤꯜꯂꯛꯀꯅꯤ ꯐꯖꯔꯝꯕ ꯇꯤꯡꯂꯝꯕ ꯎꯟꯁꯥ ꯄꯨꯝꯅꯃꯛ ꯑꯍꯜ ꯑꯣꯏꯁꯤꯜꯂꯛꯀꯅꯤ꯫ ꯑꯗꯨꯕꯨ ꯂꯦꯡꯗꯅ ꯂꯩꯍꯧꯒꯅꯤ ꯑꯁꯦꯡꯕ, ꯑꯆꯨꯝꯕ ꯅꯨꯡꯁꯤꯕ ꯑꯗꯨꯗꯤ꯫ ꯉꯥꯏꯍꯥꯛꯇꯪꯒꯤ ꯅꯨꯡꯉꯥꯏꯕ, ꯉꯥꯏꯍꯥꯛꯇꯪꯒꯤ ꯀꯂꯛ ꯃꯤꯍꯧꯕꯅ ꯀꯔꯤ ꯑꯣꯏꯈꯤꯕꯒꯦ ꯍꯥꯏꯕ ꯑꯗꯨ ꯂꯧꯁꯤꯟꯕꯤꯌꯨ꯫ ꯑꯩꯈꯣꯏꯒꯤ ꯊꯧꯔꯝ ꯑꯁꯤꯕꯨ ꯄꯨꯛꯅꯤꯡ ꯊꯧꯒꯠꯄꯤꯈꯤꯕ ꯄꯨꯝꯅꯃꯛꯄꯨ ꯖꯦꯝꯁ ꯍꯩꯒ꯭ꯔꯨꯖꯝꯅ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯍꯧꯖꯤꯛꯀꯤꯗꯤ ꯑꯗꯣꯝ ꯆꯦꯛꯁꯤꯟꯅ ꯂꯩꯕꯤꯌꯨ, ꯋꯥꯈꯜ ꯐꯥꯊꯕꯤꯌꯨ, ꯄꯨꯛꯅꯤꯡ ꯂꯩꯇꯥꯍꯟꯕꯤꯌꯨ꯫ ꯄꯨꯝꯅꯃꯛꯄꯨ ꯈꯨꯔꯨꯝꯖꯔꯤ꯫ ꯗꯥꯏꯃꯟ ꯔꯦꯗꯤꯑꯣꯒꯤ ꯀ꯭ꯔꯥꯏꯝ ꯔꯤꯄꯣꯔꯠꯁ ꯇꯥꯕꯤꯔꯤꯕ ꯑꯗꯨꯒ ꯑꯩꯈꯣꯏꯒꯤ ꯁꯟꯗꯣꯛꯆꯔꯤꯕ ꯏꯄꯤꯁꯣꯗ ꯑꯁꯤ ꯆꯥꯡ ꯅꯥꯏꯅ ꯇꯥꯕꯤꯕꯁꯤꯡꯒꯤ ꯃꯐꯝꯗ ꯖꯦꯝꯁ ꯍꯩꯒ꯭ꯔꯨꯖꯝꯅ ꯇꯥꯕꯤꯔꯤꯕꯁꯤꯡꯗ ꯋꯥꯐꯝ ꯃꯆꯥ ꯑꯃꯇꯪ ꯊꯝꯖꯔꯤ꯫ ꯀ꯭ꯔꯥꯏꯝ ꯔꯤꯄꯣꯔꯠꯁ ꯏꯍꯥꯟ ꯍꯥꯟꯕ ꯑꯣꯏꯅ ꯃꯅꯤꯄꯨꯔꯒꯤ ꯔꯦꯗꯤꯑꯣꯒꯤ ꯏꯇꯤꯍꯥꯁꯇ ꯔꯦꯗꯤꯑꯣꯒꯤ ꯆꯦꯅꯦꯜ ꯑꯃꯗ ꯀ꯭ꯔꯥꯏꯝꯒꯤ ꯊꯧꯗꯣꯛ ꯁꯤꯒꯨꯝꯕꯁꯤꯡꯁꯦ ꯑꯩꯈꯣꯏꯅ ꯇ꯭ꯔꯨ ꯏꯚꯦꯟꯠ ꯑꯗꯨꯒ ꯇ꯭ꯔꯨ ꯁ꯭ꯇꯣꯔꯤꯁꯤꯡꯁꯦ ꯄꯨꯊꯣꯛꯑꯀꯥꯟꯗ ꯑꯩꯈꯣꯏꯅ ꯈꯟꯅ ꯅꯩꯅꯕꯁꯦ ꯑꯍꯥꯟꯕꯅꯤ꯫ ꯑꯗꯨꯒꯤ ꯃꯊꯛꯇ ꯑꯗꯨꯁꯨ ꯑꯩꯈꯣꯏꯒꯤ ꯔꯦꯗꯤꯑꯣ ꯆꯦꯅꯦꯜ, ꯀꯝꯃ꯭ꯌꯨꯅꯤꯇꯤ ꯔꯦꯗꯤꯑꯣ ꯆꯦꯅꯦꯜ ꯑꯁꯤꯒꯤꯗꯤ ꯑꯩꯈꯣꯏ ꯁ꯭ꯇꯥꯐꯁꯤꯡ ꯌꯥꯝ ꯂꯩꯖꯗꯕ, ꯁ꯭ꯇꯥꯐ ꯁꯨꯞꯅꯇꯪꯒꯤ ꯃꯥꯄꯟ, ꯑꯩꯈꯣꯏꯅ ꯍꯣꯠꯅꯖꯅꯤꯡꯕ ꯀꯌꯥ ꯃꯔꯨꯝ ꯂꯩꯔꯒꯁꯨ ꯀꯔꯤꯒꯨꯝꯕ ꯑꯃꯠꯇ ꯉꯝꯖꯗꯕ, ꯑꯗꯨꯒ ꯇꯉꯥꯏꯃꯨꯛ ꯐꯗꯅ ꯔꯦꯗꯤꯑꯣ ꯆꯦꯅꯦꯜ ꯑꯁꯤꯗ ꯏꯟꯈꯠꯂꯛꯂꯤꯕꯁꯤꯡꯗ ꯁꯤꯒꯨꯝꯕ ꯊꯧꯗꯣꯛꯁꯤ ꯇꯧꯔꯒꯗꯤ ꯌꯥꯗꯕ ꯑꯣꯏꯔꯦ, ꯑꯩꯈꯣꯏꯅ ꯊꯥꯡꯖꯜꯂꯤꯕ ꯈꯣꯡꯁꯤ ꯀ꯭ꯔꯥꯏꯝꯒꯤ ꯃꯅꯨꯡ ꯆꯜꯂꯤ ꯑꯣꯔ ꯆꯟꯗꯦ ꯍꯥꯏꯕꯅꯆꯤꯡꯕꯁꯦ ꯈꯖꯤꯛꯇꯪ ꯑꯣꯏꯔꯕꯁꯨ ꯗꯥꯏꯃꯟ ꯔꯦꯗꯤꯑꯣꯒꯤ ꯃꯇꯦꯡꯗꯒꯤ ꯃꯤꯌꯥꯝꯗ ꯈꯖꯤꯛꯇꯪ ꯀꯥꯟꯅꯕ ꯍꯥꯏꯒꯗ꯭ꯔꯥ, ꯅꯣꯂꯦꯖ ꯑꯃꯇꯪ ꯄꯤꯅꯅꯕ ꯍꯣꯠꯅꯖꯕꯅꯤ꯫ ꯅꯥꯀꯣꯏꯅꯅ, ꯍꯛꯊꯦꯡꯅꯅ ꯀꯅꯥꯒꯨꯝꯕ ꯑꯃꯠꯇ ꯁꯤꯡꯅꯕ ꯅꯠꯇ꯭ꯔꯒ ꯑꯩꯈꯣꯏꯅ ꯇꯧꯖꯔꯤꯕꯁꯤ ꯈ꯭ꯋꯥꯏꯗꯒꯤ ꯍꯦꯟꯅ ꯐꯔꯦ, ꯑꯩꯈꯣꯏ ꯃꯉꯥꯏꯔꯦ ꯀꯥꯏꯅ ꯍꯥꯏꯕꯒꯤ ꯀꯔꯤꯒꯨꯝꯕ ꯑꯃꯠꯇ ꯂꯩꯖꯗꯦ꯫ ꯃꯁꯤꯒꯤ ꯋꯥꯐꯝꯁꯤꯡ ꯑꯃꯇꯪ ꯊꯝꯖꯒꯦ꯫ ꯀꯔꯤꯁꯨ ꯈꯪꯖꯗꯦ, ꯀꯔꯤꯝꯇ ꯍꯩꯖꯗꯦ꯫ ꯇꯧꯕꯗꯗꯤ ꯑꯩꯈꯣꯏꯅ ꯄꯨꯊꯣꯛꯂꯤꯕ ꯋꯥꯔꯤꯁꯤꯡꯁꯤ ꯑꯆꯨꯝꯕ ꯉꯥꯛꯇꯅꯤ, ꯑꯁꯦꯡꯕ ꯉꯥꯛꯇꯅꯤ꯫ ꯑꯗꯨꯒ ꯄꯨꯝꯅꯃꯛꯅ ꯊꯥꯖꯕꯤꯗ꯭ꯔꯕꯁꯨ ꯗꯥꯏꯃꯟ ꯔꯦꯗꯤꯑꯣꯗ ꯂꯥꯛꯄꯤꯌꯨ꯫ ꯑꯩꯈꯣꯏ ꯂꯣꯏꯅ ꯄꯦꯖ ꯃꯁꯤꯡ, ꯆꯦꯅꯥ ꯃꯁꯤꯡ, ꯑꯗꯨꯒ ꯀꯗꯥꯏꯋꯥꯏꯗꯒꯤꯅꯣ ꯀꯔꯤꯅꯣ ꯍꯥꯏꯕꯗꯨ ꯁꯦꯡꯅ ꯇꯥꯛꯆꯕ ꯉꯝꯕꯒꯤ ꯊꯧꯅꯥꯗꯨ ꯑꯩꯈꯣꯏꯗ ꯂꯩꯖꯩ꯫ ꯇꯁꯦꯡꯅ ꯁꯟꯗꯣꯛꯆꯔꯤꯕꯁꯤꯗ ꯑꯩꯈꯣꯏꯅ ꯅꯦꯔꯦꯁꯟ ꯑꯃꯗꯤ ꯑꯩꯈꯣꯏꯒꯤ ꯅꯦꯔꯦꯇꯤꯞ ꯁ꯭ꯇꯥꯏꯜ, ꯅꯦꯔꯦꯁꯟ ꯇꯧꯕ ꯃꯇꯝꯗ ꯈꯖꯤꯛꯇꯪ ꯅꯨꯡꯉꯥꯏꯅꯅꯕ ꯃꯑꯣꯡꯗ ꯃ꯭ꯌꯨꯖꯤꯛ, ꯑꯗꯨꯒ ꯇꯣꯉꯥꯟꯅ ꯈꯖꯤꯛꯇꯪ ꯑꯩꯈꯣꯏꯅ ꯗ꯭ꯔꯃꯥꯇꯥꯏꯁ ꯇꯧꯊꯣꯛꯄꯒꯨꯝꯕ ꯈꯖꯤꯛꯇꯪ ꯃꯆꯥ ꯑꯃ ꯍꯦꯛ ꯍꯥꯞꯆꯤꯟꯖꯕꯅꯤ꯫ ꯃꯁꯤꯃꯛꯅ ꯇꯥꯕꯤꯔꯤꯕꯁꯤꯡꯅꯁꯨ ꯌꯥꯝ ꯊꯥꯒꯠꯄꯤꯔꯛꯄ ꯌꯥꯎꯏ꯫ ꯑꯩꯈꯣꯏꯅ ꯊꯣꯏꯗꯣꯛ ꯍꯦꯟꯗꯣꯛꯅ ꯍꯩꯖꯔꯨꯕꯒꯤ ꯋꯥꯐꯝ ꯀꯔꯤꯁꯨ ꯂꯩꯖꯗꯦ꯫ ꯋꯥꯐꯝꯁꯤ ꯃꯃꯥꯡꯗꯁꯨ ꯍꯥꯏꯖꯈ꯭ꯔꯦ꯫ ꯑꯗꯨꯒ ꯊꯧꯔꯝ ꯑꯁꯤꯗ ꯁꯧꯒꯠꯄꯤꯕ ꯌꯥꯝꯗ꯭ꯔꯕꯗ ꯑꯩꯈꯣꯏꯒꯤ ꯏꯄꯤꯁꯣꯗꯁꯤꯡꯁꯦ ꯍꯧꯖꯤꯛ ꯃꯤꯑꯣꯏ 2000ꯗꯒꯤ ꯇꯥꯗꯅ ꯑꯩꯈꯣꯏꯒꯤ ꯏꯄꯤꯁꯣꯗꯁꯤꯡꯗ ꯂꯣꯏꯅꯃꯛ ꯌꯦꯡꯕꯤꯕꯁꯤꯒꯤꯗꯃꯛꯇ ꯌꯦꯡꯕꯤꯔꯤꯕ, ꯇꯥꯕꯤꯔꯤꯕ ꯄꯨꯝꯅꯃꯛ ꯗꯥꯏꯃꯟ ꯔꯦꯗꯤꯑꯣꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯑꯃꯨꯛꯈꯛꯇꯪ ꯑꯗꯣꯝꯅ ꯇꯥꯕꯤꯔꯀꯥꯟꯗ ꯋꯥꯔꯤ ꯑꯁꯤ ꯑꯗꯣꯝ ꯁꯤꯌꯥꯔ ꯇꯧꯕꯤꯌꯨ ꯃꯔꯨꯞ ꯃꯄꯥꯡꯁꯤꯡꯗ꯫ ꯑꯗꯣꯝ ꯑꯗꯣꯝꯒꯤ ꯁꯣꯏꯗꯅ ꯃꯔꯨꯞ 5000ꯗꯒꯤ 2000ꯗꯒꯤ ꯑꯁꯨꯝ ꯃꯊꯪ ꯃꯊꯪ ꯂꯩꯕꯤꯔꯝꯒꯅꯤ꯫ ꯃꯈꯣꯏꯗꯁꯨ ꯅꯣꯂꯦꯖꯁꯦ ꯑꯗꯨꯝ ꯂꯩꯍꯧꯅꯕ꯫ ꯑꯗꯨꯒ ꯍꯧꯖꯤꯛꯇꯤ ꯏꯟꯇꯔꯅꯦꯠꯀꯤ ꯖꯨꯒꯅꯤ꯫ ꯏꯟꯇꯔꯅꯦꯠꯀꯤ ꯖꯨꯒ ꯑꯣꯏꯕꯅꯤꯅ ꯂꯣꯏꯅ ꯈꯪꯕꯤꯔꯝꯕ ꯌꯥꯎꯔꯝꯕꯁꯨ ꯌꯥꯏ꯫ ꯑꯗꯨꯃꯛꯄꯨ ꯁꯤꯌꯥꯔ ꯇꯧꯕꯤꯔꯒ ꯑꯩꯈꯣꯏꯒꯤ ꯈꯔ ꯍꯦꯟꯅ ꯋꯥꯐꯝꯁꯤꯗ ꯈꯟꯅ ꯅꯩꯅꯔꯒꯗꯤ ꯑꯩꯈꯣꯏꯅ ꯍꯦꯟꯅ ꯅꯨꯡꯉꯥꯏꯖꯒꯗꯣꯏꯕꯅꯤ ꯍꯥꯏꯕ ꯋꯥꯐꯝꯁꯤꯃ, ꯃꯔꯨꯞ ꯃꯄꯥꯡꯁꯤꯡꯗ ꯁꯤꯌꯥꯔ ꯌꯥꯝ ꯇꯧꯕꯤꯌꯨ, ꯃꯔꯨꯑꯣꯏꯅ ꯏꯟꯈꯠꯂꯛꯂꯤꯕ ꯅꯍꯥꯁꯤꯡꯗ꯫ ꯁꯨꯃꯥꯏꯅ ꯇꯧꯗꯅ ꯗꯥꯏꯃꯟ ꯔꯦꯗꯤꯑꯣꯒꯤ ꯀ꯭ꯔꯥꯏꯝ ꯔꯤꯄꯣꯔꯠꯁ ꯁꯨꯃꯥꯏꯅ ꯊꯧꯔꯝ ꯑꯃ ꯂꯩ, ꯏꯄꯤꯁꯣꯗ 50 ꯐꯥꯎꯕ ꯁꯨꯈ꯭ꯔꯦ꯫ ꯑꯗꯨꯒ ꯃꯁꯤꯒꯤ ꯊꯧꯔꯝꯁꯤꯡꯁꯦ ꯇꯥꯕꯗ ꯈꯖꯤꯛꯇꯪ ꯑꯩꯈꯣꯏꯅ ꯇꯧꯖꯔꯤꯕ ꯑꯩꯈꯣꯏꯗꯨꯒꯤꯗꯤ ꯐꯖꯩ ꯍꯥꯏꯕꯒꯤ ꯋꯥꯗꯤ ꯂꯩꯖꯗꯦ꯫ ꯑꯩꯈꯣꯏꯅ ꯁꯦꯝꯖꯈꯤꯕꯗꯁꯨ ꯑꯃꯁꯨꯕ, ꯑꯅꯤꯁꯨꯕ, ꯑꯍꯨꯝꯁꯨꯕꯒꯤ ꯇꯥꯡꯀꯛ ꯀꯥꯏꯗꯣ ꯑꯩꯈꯣꯏ ꯇꯥꯔꯨꯕꯗ ꯑꯩꯈꯣꯏ ꯏꯊꯟꯗ ꯀꯤꯕ ꯌꯥꯎꯏ꯫ ꯍꯥꯏꯕꯗꯤ ꯑꯗꯨꯛꯀꯤ ꯃꯇꯤꯛ ꯌꯥꯝꯅ ꯐꯖꯗꯕ ꯍꯥꯏꯇꯥꯔꯦ ꯑꯩꯈꯣꯏꯅ ꯁꯦꯝꯖꯔꯤꯕꯁꯦ꯫ ꯑꯗꯨꯕꯨ ꯁꯨꯝ ꯁꯦꯝꯃꯀꯥꯟꯗ ꯑꯩꯈꯣꯏꯁꯨ ꯃꯗꯨꯒꯤ ꯇꯦꯛꯅꯤꯛ ꯈꯔ ꯑꯩꯈꯣꯏꯁꯨ ꯍꯣꯡꯗꯣꯛꯆꯔꯛꯏ ꯃꯌꯥꯝꯒꯤ ꯁꯖꯦꯁꯟꯒꯤ ꯃꯇꯨꯡ ꯏꯟꯅ, ꯃ꯭ꯌꯨꯖꯤꯛꯀꯤ ꯂꯦꯕꯦꯜ, ꯑꯗꯒꯤ ꯁꯥꯎꯟꯒꯤ ꯀꯔꯤꯒꯤ, ꯑꯗꯒꯤ ꯃꯔꯛꯇ ꯑꯦꯄꯤꯁꯣꯗ ꯃꯔꯤ ꯃꯉꯥ ꯁꯨꯕꯗ ꯅꯥꯇꯣꯟꯒ ꯐꯨꯟꯕ꯫ ꯑꯗꯣ ꯀꯣꯟꯊꯪꯗ ꯑꯩꯈꯣꯏ ꯌꯥꯝꯅ ꯁꯦꯝꯗꯣꯛꯆꯈꯤ꯫ ꯃꯌꯥꯝꯒꯤ ꯀꯃꯦꯟꯠꯁꯤꯡ ꯑꯃꯗꯤ ꯐꯤꯗꯕꯦꯛꯁ ꯑꯩꯈꯣꯏ ꯌꯥꯝꯅ ꯂꯧꯖꯩ꯫ ꯃꯌꯥꯝꯒꯤ ꯋꯥꯐꯝ ꯑꯩꯈꯣꯏ ꯌꯥꯝ ꯆꯦꯠꯅ ꯊꯝꯖꯩ꯫ ꯑꯗꯣ ꯃꯤꯌꯥꯝꯅꯁꯨ ꯀ꯭ꯔꯥꯏꯝ ꯔꯤꯄꯣꯔꯠꯁꯇ ꯍꯥꯏꯔꯤꯕ ꯊꯧꯔꯝꯁꯤꯗ ꯁꯧꯒꯠꯄꯤꯕꯁꯦ ꯃꯤꯌꯥꯝꯅꯁꯨ ꯃꯣꯔ ꯁꯤꯌꯔ ꯇꯧꯕꯤꯌꯨ꯫ ꯑꯗꯨꯒ ꯑꯩꯈꯣꯏꯒꯤ ꯈꯨꯠꯁꯦꯝ ꯂꯥꯏꯚ ꯑꯦꯞꯇ ꯔꯦꯗꯤꯑꯣ ꯆꯦꯅꯦꯜ ꯑꯁꯤꯒꯤ ꯊꯧꯔꯝꯁꯤꯡ ꯇꯥꯕꯤꯌꯨ꯫ ꯑꯗꯨꯒ ꯑꯩꯈꯣꯏꯅ ꯊꯝꯖꯈꯤꯕꯁꯤ ꯏꯄꯤꯁꯣꯗ 50ꯗꯪ ꯃꯁꯤ ꯁꯟꯗꯣꯛꯆꯔꯒ ꯂꯦꯞꯆꯕ ꯍꯥꯏꯕ ꯋꯥꯐꯝꯗꯨ ꯌꯧꯁꯤꯜꯂꯛꯄꯅ ꯏꯄꯤꯁꯣꯗ 50 ꯆꯞ ꯆꯥꯅ ꯁꯨꯖꯔꯦ꯫ ꯃꯇꯝ ꯈꯔ ꯑꯩꯈꯣꯏꯅ ꯂꯦꯞꯆꯕꯒ ꯂꯣꯏꯅꯅ ꯑꯩꯈꯣꯏꯒꯤ ꯌꯨꯇ꯭ꯌꯨꯕ ꯆꯦꯅꯦꯜ ꯑꯁꯤꯗꯁꯨ ꯃꯇꯝ ꯈꯔꯗꯤ ꯀ꯭ꯔꯥꯏꯝ ꯔꯤꯄꯣꯔꯠꯁꯀꯤ ꯊꯧꯔꯝꯁꯤ ꯑꯩꯈꯣꯏ ꯑꯞꯂꯣꯗ ꯇꯧꯕ ꯉꯁꯤꯗꯒꯤ ꯂꯦꯞꯆꯔꯒꯅꯤ꯫ ꯑꯗꯨꯒ ꯇꯣꯉꯥꯟ ꯇꯣꯉꯥꯟꯕ ꯀꯦꯁꯁꯤꯡ ꯄꯨꯗꯨꯅ ꯂꯥꯛꯆꯒꯦ꯫ ꯑꯗꯨꯒ ꯑꯩꯈꯣꯏꯅ ꯈꯨꯗꯛ ꯈꯨꯗꯛꯀꯤ ꯑꯣꯏꯅ ꯁꯦꯝꯃꯒ ꯅꯨꯡꯇꯤꯒꯤ ꯁꯨꯝ ꯊꯥꯕꯁꯦ ꯑꯩꯈꯣꯏꯗꯁꯨ ꯌꯥꯝꯅ ꯑꯋꯥꯕ ꯑꯣꯏꯖꯕ, ꯑꯗꯨꯒ ꯌꯥꯝꯅ ꯈꯨꯗꯣꯡꯆꯥꯗꯕ ꯈꯔꯁꯨ ꯂꯩꯖꯔꯦ꯫ 50 ꯐꯥꯎꯕꯗꯤ ꯑꯩꯈꯣꯏꯅ ꯍꯥꯏꯖꯈꯤꯕꯗꯨ ꯉꯥꯛꯅ ꯆꯠꯆꯔꯦ꯫ ꯔꯦꯗꯤꯑꯣ ꯆꯦꯅꯦꯜ ꯑꯁꯤꯗꯗꯤ ꯑꯗꯨꯝ ꯅꯨꯃꯤꯠ ꯈꯨꯗꯤꯡꯒꯤ ꯅꯨꯃꯤꯗꯥꯡ ꯄꯨꯡ 10 ꯇꯥꯔꯛꯄ ꯃꯇꯝꯗ ꯑꯗꯨꯝ ꯍꯥꯏꯔꯤꯕ ꯔꯦꯗꯤꯑꯣ ꯆꯦꯅꯦꯜꯁꯤꯗ ꯑꯗꯨꯝ ꯍꯥꯏꯔꯤꯕ ꯏꯄꯤꯁꯣꯗꯁꯤꯡꯁꯦ ꯑꯗꯨꯝ ꯔꯤꯄꯤꯠ ꯕ꯭ꯔꯣꯗꯀꯥꯁ ꯑꯣꯏꯅ ꯑꯗꯨꯝ ꯁꯟꯗꯣꯛꯆꯒꯅꯤ꯫ ꯑꯗꯨꯒ ꯏꯄꯤꯁꯣꯗ ꯈꯔꯗꯤ ꯑꯩꯈꯣꯏ ꯂꯥꯡꯁꯤꯟꯖꯔꯒ ꯃꯥꯡꯑꯣꯏꯅꯅ ꯏꯄꯤꯁꯣꯗ 10ꯒꯨꯝꯕ ꯁꯦꯝꯖꯤꯜꯂꯀꯥꯟꯗ ꯅꯣꯡꯃꯒꯤ ꯑꯞꯂꯣꯗ ꯇꯧꯕꯁꯨ ꯅꯨꯡꯉꯥꯏꯅꯕ, ꯑꯗꯨꯒ ꯔꯦꯗꯤꯑꯣꯗꯁꯨ ꯊꯥꯕ ꯅꯨꯡꯉꯥꯏꯅꯅꯕꯒꯤꯗꯃꯛꯇ ꯃꯇꯝ ꯈꯔ ꯂꯦꯞꯆꯈꯤꯒꯦ ꯍꯥꯏꯕ ꯋꯥꯐꯝꯁꯤꯃ ꯊꯝꯖꯒꯦ꯫ ꯑꯗꯨꯒ ꯊꯥꯒꯠꯆꯔꯤ ꯍꯟꯅ ꯍꯟꯅ ꯂꯥꯏꯛ ꯇꯧꯕꯤꯕꯁꯤꯡꯁꯨ, ꯗꯤꯁꯂꯥꯏꯛ ꯇꯧꯕꯤꯕꯁꯤꯡꯁꯨ, ꯑꯗꯨꯒ ꯑꯩꯈꯣꯏꯒꯤꯗꯤ ꯇꯥꯕꯤꯌꯨ, ꯑꯗꯣꯝꯅ ꯄꯥꯝꯗ꯭ꯔꯕꯁꯨ ꯗꯤꯁꯂꯥꯏꯛ ꯅꯝꯕꯤꯌꯨ, ꯄꯥꯝꯂꯒꯅ ꯂꯥꯏꯛ ꯅꯝꯕꯤꯌꯨ, ꯑꯃꯗꯤ ꯄ꯭ꯂꯤꯖ ꯃꯣꯔ ꯑꯦꯟ ꯃꯣꯔ ꯃꯔꯨꯞ ꯃꯄꯥꯡꯁꯤꯡꯗ ꯁꯤꯌꯔ ꯇꯧꯕꯤꯌꯨ꯫ ꯄꯨꯝꯅꯃꯛꯄꯨ ꯖꯦꯝꯁ ꯍꯩꯒ꯭ꯔꯨꯖꯝꯅ ꯈꯨꯔꯨꯝꯖꯔꯤ꯫ ꯃꯊꯪꯒꯤ ꯏꯄꯤꯁꯣꯗꯇ ꯑꯃꯨꯛ ꯊꯦꯡꯅꯁꯤ꯫